hapchariba warisi full story oina hapchabani warisi gi ahanba saruk tabikraba singna minute 38 fawdang chakchin biraga anisuba aroiba saruk sei tabiyu thaina mamangaida khungangama matai manaw ama lairami nupa du gi mingna sanahal aduga nupi du gi mingna tombi kaurammi makhoi anisi yamna naha oiriba matai manaw ni aduga matam ayamba dasu makhoi anisi makhoi gi yumgi nakanda hauba hainau pambi amagi makhongda phaminaduna nungaina wari watai kayamasu hek sanarammi sanahal nupi angangda yamna sopa phajaba nupi bu uba yadaba nupa ama oirammi adubu mahaki asigumba matoksi mahaki nupi tombida khanganingdabana mahakna matam supada masagi apabadubu losillaga thamlammi aduga mahaki nupi tombi sisu masak matau yamna phajabi oibana sanahalna moitiam tauraga pharakhibani adubu tombidi mahaki nupagi phattaba lamsa chaja singasi karimata hek khanglamde aduna matam ayambada mapuroibabu isormakni khanduna lacharammi masigi sumathakta mahaksi yamna samjabi mabuk mapau yamna phabi nupi amasu oirammi mahakna makhoigi khungangduda leiba mipum khudingmakpu nungsina loinarammi magi asigumba matawasida khullaikai duki mipum khudingmakna tombibu yamna nungsirammi nongmagi numitni tombi ayuk nganna hauduna magi tawgadaba mathawsing tawba loiraga sanahalda tapna hairammi makhoi babung phirol singse turel achobada puraga amuktang surukhige makhoi babunggi sakto uplaga thanambani horen lamlabadi sakto ai halakpa ngaidabasu adum chathok piramo phare adubu ngaikhone he nangbu ngarangta sing phana yamna khonkibadaine nungsa maraksida turel tana chatrabasu ngarang holubu isingdo maduna phiroldo surodana ho ngarang holubu isingdudi sakhomgi sijinana ba ngaktane phirol singse yamba natte thunamak lorekanida asumna hairam laga tombidu turel lomda chatkre mahakna asum lakpa matamda makhoigi khuldudagi hanubi amakhak ising sokadabagi turel lomda lakpa thengnaramme hanubi adusu tombina lakpa ubaduda maithongda momon noklaga hairamme ibema tombi nangbu turelda phi suruge hairibro tombina khomme hoi ibok phi singse suruge haina laklibani ado ibokti saka sarak labro as kadai dagi saknoda ibema saka amata thongamriba potnida ising sa pusimatang turel dagi soklure hairaga sak thongge haina tawramlibani haima karino iboki di namong nupi ani laibadaine aduga makhoi ani leina karigino solabi ibokna sakthong phoksu adum tawraga leiribadubo natene iboki imau ani do masaga ngamhodabro ha kadai dagi masangam dabanoda ibema makhoi ani dine haujik phawba yakai haudri aduga marinsu tanmana karino masagi sanaba sakse masi phawba thonglaga saba phawba hek tanba jaknida iboksune makhoi anida phachana haiba yabasu hairabani adubune makhoi anina aise sole hanure haidana iwaga lobiba jatnatte is adudi makhoisu phatmandedana ibo aduni ibema adubune phatte haidunasu kamdawni iraibaksida tamlamlabani haidana khandokpa tare adubune ngaikhone he sanahalga nakhoi anibu luhongbasu sahi ahum lomdi phajilakle aduga haujik phawba angang amata yawdibasibu karigino na he natte nakhoi anibu akhang ahiga amata tanadabro ibo khangdreda akhang ahi amata tanasi haibasu makhoi pabungna yade aisune haiba yabadi hairabani adubu wa manglaga matoi asumna wari sana lakpa sida haujikti turel yaure masidagi hanubidusu magi ising soklaga adumak chatkre aduga tombisu phirol suraga mayumda amuk halaklammi mahakna halakpa ubaduda sanahalna hairammi nang halakledana lao sakse puna saminarasi ai ithanda sagadabase tallaga leiramlibani matawasumna makhoi ani harauna sak saminarami sak sana sanahalna tombida hairammi tombi horendi aikhoigi thangnaba khulsida yamna sauba kumai amakhak pangthukadoriba male
ꯀꯨꯝꯍꯩꯗꯣ ꯑꯩꯈꯣꯏ ꯑꯅꯤꯁꯨ ꯌꯦꯡꯕ ꯆꯠꯂꯨꯁꯤꯗꯅ. ꯀꯔꯤ ꯀꯨꯝꯍꯩꯅꯣ ꯍꯥꯏꯔꯤꯕꯁꯤꯕꯨ? ꯑꯁ, ꯑꯩꯗꯤ ꯆꯠꯀꯗꯕꯕꯨ ꯇꯜꯂꯤꯗ. ꯍꯩꯃꯥ, ꯅꯪꯕꯨ ꯀꯨꯝꯍꯩ ꯍꯔꯥꯎꯒꯁꯤ ꯆꯠꯃꯟꯗꯗꯅ ꯃꯤꯅ ꯅꯪꯁꯦ ꯅꯁꯛꯀ ꯑꯃꯠꯇ ꯈꯪꯂꯔꯣꯏ ꯍꯥꯏꯋꯥꯅꯤ. ꯑꯩꯗꯤ ꯍꯥꯏꯔꯤꯕꯁꯤꯅꯤ, ꯍꯣꯔꯦꯟꯗꯤꯅꯦ ꯅꯪ ꯑꯩꯒ ꯄꯨꯟꯅ ꯆꯠꯇꯕ ꯁꯨꯛꯌꯥ ꯌꯥꯔꯣꯏꯀꯣ. ꯍꯣꯏ, ꯆꯠꯂꯁꯤ. ꯑꯗꯣ ꯃꯈꯣꯏ ꯄꯥꯕꯨꯡ, ꯀꯔꯤ ꯀꯝꯗꯧꯕ ꯀꯨꯝꯍꯩꯅꯣꯕ ꯄꯥꯡꯊꯣꯛꯀꯅꯤ ꯍꯥꯏꯔꯤꯕꯗꯨꯕꯨ? ꯑꯣ, ꯑꯗꯨꯕꯨꯔꯣ, ꯍꯣꯔꯦꯟ ꯑꯩꯈꯣꯏꯒꯤ ꯊꯪꯅꯕ ꯈꯨꯜꯁꯤꯗ ꯃꯈꯜ ꯃꯈꯥ ꯀꯌꯥꯒꯤ ꯆꯥꯅꯕ ꯄꯣꯠꯂꯝ ꯑꯗꯨꯒ ꯁꯦꯠꯅꯕ ꯐꯤꯖꯣꯜꯁꯤꯡꯁꯦ ꯑꯍꯣꯡꯕ ꯃꯃꯜꯗ ꯌꯣꯟꯊꯣꯛꯄꯒꯤ ꯀꯨꯝꯍꯩꯅꯤ. ꯑꯗꯨꯒ ꯀꯨꯝꯍꯩꯁꯦ ꯍꯣꯔꯦꯟ ꯈꯛꯇꯒꯤ ꯑꯣꯏꯅ ꯄꯥꯡꯊꯣꯛꯀꯅꯤ ꯍꯥꯏꯔꯤꯅꯦ. ꯑꯣ, ꯑꯗꯨꯗꯤ ꯍꯣꯔꯦꯟꯁꯦ ꯆꯥꯛ ꯉꯟꯅ ꯊꯣꯡꯗꯣꯛꯂꯝꯂꯒ ꯍꯦꯛꯇꯃꯛ ꯆꯠꯂꯁꯤ. ꯃꯇꯧ ꯑꯁꯨꯝꯅ ꯅꯨꯃꯤꯠ ꯑꯗꯨꯒꯤ ꯅꯨꯃꯤꯗꯥꯡꯋꯥꯏꯔꯝꯗ ꯇꯣꯝꯕꯤ ꯑꯃꯗꯤ ꯁꯅꯥꯍꯜ ꯃꯈꯣꯏꯒꯤ ꯊꯪꯅꯕ ꯈꯨꯜꯗꯨꯗ ꯄꯥꯡꯊꯣꯛꯂꯤꯕ ꯀꯨꯝꯍꯩꯗꯨ ꯌꯦꯡꯕ ꯂꯥꯛꯂꯝꯃꯤ. ꯃꯐꯝꯗꯨ ꯌꯧꯔꯕꯗ ꯃꯈꯣꯏ ꯑꯅꯤꯁꯨ ꯃꯈꯣꯏꯅ ꯄꯥꯝꯖꯕ ꯄꯣꯠ ꯆꯩ ꯐꯤꯔꯣꯜꯅꯆꯤꯡꯕ ꯀꯌꯥꯃꯔꯨꯝ ꯂꯩꯔꯝꯃꯤ. ꯑꯗꯨꯒ ꯃꯈꯣꯏ ꯑꯅꯤꯗꯨ ꯑꯁꯨꯝ ꯌꯦꯡꯂꯒ ꯂꯥꯛꯄꯗ ꯄꯣꯠꯐꯝ ꯑꯃꯗ ꯌꯥꯝꯅ ꯍꯥꯎꯔꯒꯗꯕ ꯀꯣꯝꯂꯥ ꯀꯌꯥꯃꯔꯨꯝ ꯌꯣꯜꯂꯒ ꯂꯩꯔꯝꯕ ꯊꯦꯡꯅꯔꯝꯃꯤ. ꯃꯗꯨ ꯎꯕ ꯃꯇꯝꯗ ꯁꯅꯥꯍꯜꯗ ꯍꯥꯏꯔꯝꯃꯤ, "ꯏꯁ, ꯃꯈꯣꯏ ꯄꯥꯕꯨꯡ, ꯃꯁꯤꯗ ꯌꯣꯜꯂꯤꯕ ꯀꯣꯝꯂꯥꯁꯦ ꯃꯁꯤ ꯈꯔ ꯂꯩꯈꯤꯁꯤꯕ. ꯑꯩꯗꯤ ꯀꯣꯝꯂꯥꯁꯤꯡꯁꯦ ꯍꯦꯛ ꯎꯕ ꯃꯇꯝꯗ ꯇꯤꯟꯗꯨꯝ ꯆꯨꯝꯂꯦ." "ꯂꯩꯔꯒ ꯂꯣꯏꯔꯦꯗꯅ. ꯂꯥꯛꯑꯣ, ꯅꯪꯅ ꯑꯄꯥꯝꯕꯁꯤꯡꯗꯣ ꯈꯜꯂꯔꯣ." ꯑꯁꯨꯝꯅ ꯍꯥꯏꯔꯒ ꯃꯈꯣꯏ ꯑꯅꯤ ꯀꯣꯝꯂꯥ ꯌꯣꯟꯐꯝ ꯑꯗꯣꯝꯗ ꯆꯪꯁꯤꯜꯂꯛꯂꯝꯃꯤ. ꯑꯗꯨꯕꯨ ꯀꯣꯝꯂꯥ ꯌꯣꯜꯂꯒ ꯂꯩꯔꯝꯂꯤꯕ ꯅꯨꯄꯤꯗꯨ ꯍꯦꯛ ꯎꯔꯨꯕ ꯃꯇꯝꯗ ꯁꯅꯥꯍꯜꯗꯤ ꯄꯨꯡꯉꯥꯎ ꯉꯥꯎꯈ꯭ꯔꯦ. ꯅꯨꯄꯤꯗꯨꯒꯤ ꯐꯖꯔꯕ ꯁꯛꯇꯝ, ꯐꯖꯔꯕ ꯁꯕꯥꯟꯗꯨ ꯎꯕꯗꯨꯗ ꯁꯅꯥꯍꯜꯗꯤ ꯃꯃꯤꯠ ꯀꯨꯞꯀꯅꯤ ꯍꯥꯏꯕ ꯈꯪꯗꯕ ꯃꯈꯩ ꯇꯨꯃꯤꯟꯅ ꯂꯩꯈ꯭ꯔꯦ. ꯅꯨꯄꯤꯗ ꯆꯣꯞꯄ ꯐꯖꯕ ꯅꯨꯄꯤ ꯎꯕ ꯌꯥꯗꯕꯒꯤ ꯍꯧꯅꯁꯥ ꯃꯌꯥ ꯀꯥꯊꯣꯛꯂꯒ ꯃꯇꯤꯟ ꯇꯥꯕ ꯃꯈꯩ ꯀꯣꯝꯂꯥ ꯌꯣꯟꯕꯤ ꯅꯨꯄꯤꯗꯨꯗ ꯃꯨꯟꯅ ꯌꯦꯡꯂꯝꯃꯤ. ꯑꯗꯨꯕꯨ ꯇꯣꯝꯕꯤꯗꯤ ꯃꯄꯨꯔꯣꯏꯕꯒꯤ ꯃꯇꯧꯗꯨ ꯀꯔꯤꯁꯨ ꯈꯪꯕ ꯅꯠꯇꯦ. ꯑꯗꯨꯒ ꯍꯦꯟꯅ ꯉꯛꯂꯤꯕ ꯋꯥꯐꯝ ꯑꯃꯅ ꯀꯣꯝꯂꯥ ꯌꯣꯟꯕꯤ ꯅꯨꯄꯤꯗꯨꯗꯤ ꯇꯣꯝꯕꯤꯒ ꯍꯥꯟꯅꯗꯒꯤ ꯌꯥꯝꯅ ꯂꯨꯅ ꯇꯤꯟꯅꯔꯛꯄ ꯃꯃꯥꯟꯅꯕꯤ ꯀꯨꯟꯗꯣꯔꯩ ꯑꯣꯏꯔꯝꯂꯦ. ꯃꯇꯧ ꯑꯗꯨꯗ ꯇꯣꯝꯕꯤꯅ ꯌꯥꯝꯅ ꯉꯛꯅ ꯀꯨꯟꯗꯣꯔꯩꯗ ꯍꯥꯏꯔꯝꯃꯤ, "ꯍꯩꯃꯥ, ꯏꯇꯥ ꯀꯨꯟꯗꯣꯔꯩ, ꯅꯪꯗꯤ ꯃꯇꯧ ꯀꯝꯗꯧꯅ ꯃꯐꯝꯁꯤꯗ ꯀꯣꯝꯂꯥ ꯌꯣꯜꯂꯒ ꯂꯩꯔꯝꯂꯤꯕ? ꯅꯠꯇꯦ, ꯅꯪꯕꯨ ꯀꯨꯝꯍꯩꯁꯤꯗ ꯀꯣꯝꯂꯥ ꯌꯣꯜꯂꯨꯒꯦ ꯍꯥꯏꯗꯅ ꯂꯥꯛꯂꯤꯕ꯭ꯔꯣ?" "ꯏꯇꯥ ꯇꯣꯝꯕꯤ, ꯅꯪ ꯑꯣꯏꯔꯦꯀꯣ? ꯑꯁ, ꯎꯗꯕ ꯌꯥꯝꯅ ꯀꯨꯏꯔꯦꯕꯨ." "ꯁꯨꯝꯗꯧꯕꯅꯤ ꯏꯇꯥ, ꯑꯩꯁꯦ ꯌꯨꯝꯗ ꯍꯜꯂꯛꯇꯨꯅ ꯂꯩꯕꯁꯦ ꯌꯥꯝꯅ ꯀꯨꯏꯔꯦ." "ꯍꯥ, ꯀꯔꯤꯅꯣ ꯅꯪꯅ ꯍꯥꯏꯔꯤꯕꯗꯨꯕꯣ? ꯄꯨꯟꯁꯤꯕꯒ ꯅꯪꯒꯗꯤ ꯍꯥꯟꯅ ꯌꯥꯝꯅ ꯃꯃꯥꯡꯗꯗꯤ ꯅꯨꯡꯁꯤꯅꯈꯤꯕꯗꯥꯏꯅꯦ. ꯑꯗꯨꯒ ꯍꯧꯖꯤꯛ ꯂꯨꯍꯣꯡꯂꯒ ꯂꯩꯃꯤꯟꯅꯔꯕ ꯀꯥꯟꯁꯤꯗꯅ ꯅꯪꯕꯨ ꯑꯣꯠ ꯅꯩꯗꯅ ꯇꯥꯟꯊꯣꯔꯛꯂꯤꯕ꯭ꯔꯣ?" "ꯑꯗꯨꯒꯤ ꯅꯠꯇꯦ ꯏꯇꯥ, ꯃꯥꯗꯤ ꯌꯥꯝꯅ ꯐꯕ ꯃꯤꯅꯤ. ꯑꯗꯨꯕꯨ ꯅꯣꯡꯃ ꯂꯥꯏꯕꯛ ꯊꯤꯕ ꯊꯧꯗꯣꯛ ꯑꯃꯗ ꯄꯨꯟꯁꯤꯕꯗꯣ ꯂꯩꯈꯤꯗ꯭ꯔꯦ. ꯃꯍꯥꯛꯅ ꯍꯦꯛ ꯂꯩꯈꯤꯗ꯭ꯔꯕ ꯃꯇꯨꯡꯗ ꯃꯥꯕꯨ ꯄꯣꯛꯄ ꯃꯃꯥ ꯑꯃꯗꯤ ꯃꯆꯦ ꯑꯅꯤꯅ ꯑꯩꯕꯨ ꯌꯥꯝꯅ ꯊꯤꯅ ꯑꯣꯠꯄꯤꯕ ꯍꯧꯔꯛꯈꯤ. ꯃꯈꯣꯏꯒꯤ ꯃꯤꯑꯣꯠ ꯃꯤꯅꯩꯗ ꯈꯥꯡꯕ ꯉꯝꯗꯕꯗꯒꯤ ꯑꯩ ꯍꯧꯖꯤꯛꯇꯤ ꯏꯄꯥꯝꯗ ꯍꯜꯂꯛꯇꯨꯅ ꯂꯩꯔꯦ." "ꯑꯣ, ꯏꯇꯥ, ꯅꯪꯒꯤ ꯋꯥꯔꯤꯁꯦ ꯑꯩꯁꯨ ꯌꯥꯝꯅ ꯅꯨꯡꯉꯥꯏꯇꯦ. ꯑꯗꯨꯕꯨ ꯐꯔꯦꯁꯦ, ꯃꯁꯤ ꯄꯨꯝꯅꯃꯛꯁꯦ ꯏꯁꯣꯔ ꯃꯍꯥꯛꯀꯤ ꯀꯨꯝꯍꯩꯅꯤ ꯍꯥꯏꯗꯅ ꯈꯟꯗꯣꯛꯂꯁꯤ." "ꯑꯗꯨꯝꯅ ꯈꯟꯕ ꯍꯥꯏꯕꯗꯨꯅꯤ. ꯑꯗꯣ ꯏꯇꯥ, ꯅꯪꯗꯤ ꯅꯨꯡꯉꯥꯏꯔꯤꯕ ꯅꯠꯇ꯭ꯔꯣ?" "ꯍꯣꯏ, ꯅꯨꯡꯉꯥꯏꯔꯤꯌꯦ. ꯑꯩꯒ ꯂꯥꯛꯃꯤꯟꯅꯔꯤꯕꯁꯦ ꯑꯩꯒꯤ ꯏꯄꯨꯔꯣꯏꯕꯅꯤ." ꯑꯁꯨꯝꯅ ꯍꯥꯏꯔꯒ ꯁꯅꯥꯍꯜꯕꯨ ꯀꯧꯔꯒ ꯍꯥꯏꯔꯝꯃꯤ, "ꯍꯣ, ꯃꯈꯣꯏ ꯄꯥꯕꯨꯡ, ꯀꯣꯝꯂꯥ ꯌꯣꯜꯂꯤꯕꯤ ꯅꯨꯄꯤꯁꯦ ꯑꯩꯒ ꯌꯥꯝꯅ ꯂꯨꯅ ꯇꯤꯟꯅꯖꯔꯛꯄꯤ ꯏꯇꯥ ꯀꯨꯟꯗꯣꯔꯩꯅꯦ." ꯑꯁꯨꯝꯅ ꯍꯥꯏꯔꯒ ꯃꯃꯥꯏꯗꯨ ꯁꯅꯥꯍꯜꯗ ꯑꯣꯟꯊꯣꯔꯛꯂꯒ ꯌꯦꯡꯂꯨꯕ ꯀꯥꯟꯗꯗꯤ ꯇꯣꯝꯕꯤꯗꯤ ꯄꯨꯡꯉꯛ ꯉꯛꯈ꯭ꯔꯦ. ꯃꯄꯨꯔꯣꯏꯕꯅ ꯃꯃꯤꯠ ꯀꯨꯞꯇꯕ ꯃꯈꯩ ꯃꯌꯥ ꯀꯥꯔꯒ ꯀꯨꯟꯗꯣꯔꯩꯗ ꯌꯦꯡꯂꯒ ꯂꯩꯔꯝꯕꯗꯨꯗ ꯇꯣꯝꯕꯤ ꯏꯄꯥ ꯄꯥꯈꯠꯅ ꯑꯃꯨꯛ ꯍꯥꯏꯔꯝꯃꯤ, "ꯍꯩꯃꯥ, ꯃꯈꯣꯏ ꯄꯥꯕꯨꯡ, ꯀꯔꯤ ꯇꯧꯔꯕꯒꯦ? ꯂꯥꯏꯒ ꯑꯣꯛꯅꯔꯕ ꯖꯥꯠꯂꯥ? ꯃꯈꯣꯏ ꯄꯥꯕꯨꯡ, ꯇꯥꯔꯤꯕ꯭ꯔꯣ? ꯋꯥꯈꯜꯗꯣ ꯑꯃꯨꯛꯇ ꯇꯥꯕꯤꯔꯣ." ꯑꯁꯨꯝꯅ ꯁꯅꯥꯍꯜꯒꯤ ꯃꯁꯥꯗꯨ ꯄꯥꯏꯔꯒ ꯅꯣꯝꯂꯝꯃꯤ. ꯃꯇꯧꯗꯨꯗ ꯁꯅꯥꯍꯜꯗꯨ ꯒ꯭ꯌꯥꯟ ꯈꯪꯇꯥ ꯇꯥꯔꯛꯈꯤ. ꯑꯗꯨꯒ ꯍꯥꯏꯔꯝꯃꯤ, "ꯍꯥ, ꯀꯔꯤ ꯇꯧꯔꯕꯒꯦ? ꯃꯈꯣꯏ ꯄꯥꯕꯨꯡ, ꯋꯥꯈꯜ ꯇꯥꯕꯤꯔꯕ꯭ꯔꯣ? ꯀꯔꯤꯒꯤꯅꯣ ꯅꯃꯤꯠꯇꯨꯅ ꯆꯐꯨꯃꯨꯛ ꯂꯥꯎꯊꯣꯛꯂꯒ ꯅꯌꯥ ꯀꯥꯔꯒ ꯑꯁꯥꯕ ꯃꯨꯔꯇꯤꯒꯨꯝ ꯂꯩꯔꯝꯂꯤꯕꯗꯨꯕꯣ?" "ꯀꯩꯅꯣꯅꯤꯗ, ꯀꯣꯝꯂꯥꯁꯤꯡꯁꯦ ꯐꯖꯃꯟꯈ꯭ꯔꯗꯨꯅ ꯑꯩꯗꯤ ꯆꯥꯅꯤꯡꯕꯅ ꯂꯣꯏꯈ꯭ꯔꯦ. ꯑꯗꯨꯅ ꯑꯩꯗꯤ ꯀꯣꯝꯂꯥꯁꯤꯡꯁꯦ
ꯃꯁꯤꯒꯤ ꯋꯥꯈꯜꯗ ꯉꯥꯏꯍꯥꯛ ꯇꯥꯎꯔꯒ ꯂꯩꯔꯨꯔꯦ꯫ ꯑꯗꯣ ꯉꯥꯏꯈꯣꯅꯦꯍꯦ, ꯅꯪꯅ ꯑꯩꯉꯣꯟꯗ ꯀꯔꯤꯅꯣꯃ ꯍꯥꯏꯈꯤꯕꯒꯨꯝ ꯇꯧꯕꯗꯥꯏꯅꯦ? ꯍꯥꯏꯌꯦ꯫ ꯀꯣꯝꯂꯥ ꯌꯣꯜꯂꯤꯕꯤꯁꯦ ꯑꯩꯅ ꯅꯍꯥꯟꯋꯥꯏ ꯍꯥꯏꯈꯤꯕ ꯑꯩꯒ ꯌꯥꯝꯅ ꯂꯨꯅ ꯆꯥꯟꯅ ꯇꯤꯟꯅꯔꯛꯏ ꯍꯥꯏꯈꯤꯕ ꯏꯃꯥꯟꯅꯕꯤ ꯀꯨꯟꯗꯣꯔꯩꯗꯨꯅꯤ꯫ ꯁꯅꯥꯍꯜ ꯃꯆꯤꯟꯗ ꯃꯨꯔꯨꯝ ꯃꯨꯔꯨꯝ ꯁꯣꯜꯂꯝꯃꯤ꯫ ꯑꯣ, ꯀꯨꯟꯗꯣꯔꯩ ꯍꯥꯏꯕꯀꯣ꯫ ꯅꯪꯗꯤ ꯁꯛꯀ ꯃꯤꯡꯒꯕꯨ ꯑꯣꯟꯊꯣꯛꯅ ꯆꯥꯟꯅꯈ꯭ꯔꯦ꯫ ꯑꯁ, ꯃꯁꯤꯒꯤ ꯅꯨꯄꯤꯁꯤ ꯐꯁꯨ ꯐꯖꯈ꯭ꯔꯦꯗꯀꯣ꯫ ꯑꯩꯗꯤ ꯃꯍꯥꯛꯁꯤ ꯄꯥꯝꯕꯅꯁꯨ ꯂꯣꯏꯔꯦ ꯀꯝꯗꯧꯅꯤ? ꯃꯄꯨꯔꯣꯏꯕꯅ ꯃꯨꯔꯨꯝ ꯃꯨꯔꯨꯝ ꯁꯣꯜꯂꯤꯕꯗꯨ ꯇꯣꯝꯕꯤ ꯍꯥꯏꯐꯦꯠ ꯇꯥꯍꯧꯔꯕ ꯃꯥꯜꯂꯦ꯫ ꯑꯗꯨꯅ ꯍꯥꯏꯔꯝꯃꯤ, ꯍꯥ, ꯀꯔꯤ ꯍꯥꯏꯕꯅꯣ ꯃꯈꯣꯏ ꯄꯥꯕꯨꯡ? ꯀꯔꯤꯁꯨ ꯍꯥꯏꯗꯦ꯫ ꯀꯣꯝꯂꯥꯁꯦ ꯐꯖꯕ ꯈꯜꯂꯒ ꯈꯔ ꯂꯩꯔꯛꯂꯣ ꯍꯥꯏꯕ꯫ ꯃꯁꯤꯗꯒꯤ ꯇꯣꯝꯕꯤꯁꯨ ꯃꯇꯥ ꯀꯨꯟꯗꯣꯔꯩꯒꯤ ꯀꯣꯝꯂꯥꯗꯨ ꯈꯔ ꯂꯩꯔꯝꯃꯤ꯫ ꯑꯗꯨꯒ ꯑꯃꯨꯛ ꯍꯥꯏꯔꯝꯃꯤ, ꯏꯇꯥ, ꯐꯔꯦ ꯑꯗꯨꯗꯤ ꯑꯩꯈꯣꯏꯁꯨ ꯑꯃꯨꯛ ꯍꯟꯈ꯭ꯔꯒꯦ꯫ ꯑꯗꯣ ꯑꯩꯈꯣꯏꯒꯤ ꯌꯨꯝꯗꯤ ꯊꯪꯅꯕ ꯈꯨꯜꯁꯤꯗꯅꯤ꯫ ꯑꯗꯣ ꯅꯣꯡꯃ ꯏꯇꯥꯅ ꯊꯕꯛ ꯁꯪꯕ ꯃꯇꯝꯗ ꯑꯃꯨꯛꯇꯪꯗꯤ ꯀꯣꯏꯊꯣꯛꯄꯤꯔꯛꯎꯀꯣ꯫ ꯑꯁꯨꯝꯅ ꯍꯥꯏꯅꯔꯒ ꯁꯅꯥꯍꯜ ꯑꯃꯗꯤ ꯇꯣꯝꯕꯤꯗꯨ ꯃꯌꯨꯝꯗ ꯍꯜꯂꯛꯂꯝꯃꯤ꯫ ꯁꯅꯥꯍꯜꯗꯤ ꯀꯨꯟꯗꯣꯔꯩꯒꯤ ꯋꯥꯈꯜꯗ ꯇꯥꯎꯔꯒ ꯑꯗꯨꯃꯛ ꯂꯩꯈ꯭ꯔꯦ꯫ ꯃꯌꯨꯝ ꯌꯧꯔꯕ ꯐꯥꯎꯕ ꯆꯥꯛ ꯆꯥꯅ ꯆꯥꯅ ꯀꯨꯟꯗꯣꯔꯩꯇꯕꯨ ꯃꯥꯒꯤ ꯃꯃꯤꯠꯇ ꯎꯔꯒ ꯂꯩꯔꯝꯃꯤ꯫ ꯑꯗꯨꯕꯨ ꯇꯣꯝꯕꯤꯗꯤ ꯃꯄꯨꯔꯣꯏꯕꯒꯤ ꯅꯨꯄꯤ ꯆꯣꯞꯄ ꯃꯇꯧꯁꯤ ꯈꯪꯗꯕꯅ ꯃꯔꯝ ꯑꯣꯏꯔꯒ ꯃꯍꯥꯛꯀꯤ ꯅꯨꯄꯥꯅ ꯈꯜꯂꯤꯕ ꯋꯥꯈꯜꯁꯤꯡꯗꯨꯗꯤ ꯑꯃꯠꯇ ꯈꯪꯂꯝꯗꯦ꯫ ꯃꯇꯧ ꯑꯁꯨꯝꯅ ꯅꯨꯃꯤꯠ ꯈꯔꯗꯤ ꯍꯧꯈ꯭ꯔꯦ꯫ ꯑꯗꯨꯕꯨ ꯁꯅꯥꯍꯜꯗꯤ ꯀꯨꯟꯗꯣꯔꯩꯒ ꯊꯦꯡꯅꯈꯤꯕ ꯅꯨꯃꯤꯠꯇꯨꯗꯒꯤ ꯃꯍꯥꯛꯀꯤ ꯋꯥꯈꯜꯗ ꯀꯨꯟꯗꯣꯔꯩꯕꯨ ꯈꯟꯗꯨꯅꯇ ꯂꯩꯈ꯭ꯔꯦ꯫ ꯃꯔꯝ ꯑꯁꯤꯗꯒꯤ ꯃꯥꯒꯤ ꯅꯨꯄꯤ ꯇꯣꯝꯕꯤꯅ ꯍꯥꯏꯕ ꯋꯥ ꯑꯃꯗꯤ ꯇꯧꯕ ꯊꯕꯛꯁꯤꯡꯗ ꯁꯅꯥꯍꯜꯅ ꯀꯣꯌꯦꯡ ꯌꯦꯡꯁꯤꯜꯂꯒ ꯁꯥꯎꯕ ꯍꯧꯔꯛꯂꯝꯃꯤ꯫ ꯅꯣꯡꯃꯁꯨ ꯇꯣꯝꯕꯤꯅ ꯆꯥꯛ ꯊꯣꯡꯂꯤꯉꯩ ꯁꯣꯏꯕꯗꯒꯤ ꯏꯁꯤꯡ ꯈꯨꯖꯥꯏ ꯑꯃꯈꯛ ꯂꯩꯃꯥꯏꯗ ꯍꯩꯗꯣꯛꯂꯝꯃꯤ꯫ ꯃꯗꯨ ꯎꯕꯗ ꯁꯅꯥꯍꯜꯅ ꯈꯔ ꯁꯥꯎꯔꯞꯅ ꯍꯥꯏꯔꯝꯃꯤ, ꯏꯍꯦ, ꯏꯁꯤꯡꯁꯤ ꯑꯃꯨꯛ ꯍꯩꯗꯣꯛꯂꯕ ꯃꯥꯜꯂꯦ꯫ ꯍꯥꯏ ꯅꯨꯄꯤ, ꯅꯠꯇꯦ ꯅꯪꯕꯨ ꯅꯃꯤꯠꯇꯨ ꯇꯥꯡꯂꯕ꯭ꯔꯥ ꯍꯥꯏꯋꯥꯅꯤ? ꯀꯔꯤꯒꯤꯅꯣ ꯏꯁꯤꯡꯁꯤ ꯑꯃꯨꯛ ꯍꯩꯗꯣꯛꯂꯤꯕꯗꯨꯕꯣ? ꯃꯈꯣꯏ ꯄꯥꯕꯨꯡ, ꯑꯩꯁꯨ ꯍꯩꯗꯣꯛꯀꯦ ꯍꯥꯏꯅ ꯍꯩꯗꯣꯛꯈꯤꯕ ꯅꯠꯇꯤꯌꯦ, ꯁꯣꯏꯕꯗꯒꯤ ꯍꯩꯗꯣꯛꯈꯤꯕꯅꯦ꯫ ꯍꯥ, ꯀꯔꯤꯒꯤ ꯁꯣꯏꯗꯧꯔꯤꯕ? ꯅꯪꯅ ꯆꯥꯛ ꯊꯣꯡꯂꯤꯕꯗꯨꯗ ꯅꯄꯨꯛꯅꯤꯡ ꯆꯪꯗꯕꯗꯒꯤ ꯋꯥꯈꯜ ꯑꯃꯗ ꯇꯥꯎꯔꯒ ꯂꯩꯕꯗꯒꯤ ꯏꯁꯤꯡꯗꯨ ꯍꯩꯗꯣꯛꯈꯤꯕ ꯅꯠꯇ꯭ꯔꯣ? ꯍꯦꯔꯥ, ꯅꯋꯥ ꯅꯄꯨꯔꯣꯏꯕ ꯂꯩꯔꯕꯤ ꯅꯪꯅ ꯀꯅꯥꯒꯤ ꯀꯔꯤ ꯋꯥꯈꯜꯕꯨ ꯈꯜꯂꯤꯕꯅꯣ? ꯀꯔꯤꯅꯣ ꯃꯈꯣꯏ ꯄꯥꯕꯨꯡꯅ ꯍꯥꯏꯕꯤꯔꯤꯕꯗꯨꯕꯣ? ꯑꯩꯅꯕꯨ ꯀꯅꯥꯒꯤ ꯋꯥꯈꯜ ꯈꯟꯗꯧꯔꯤꯕꯅꯣ? ꯍꯥꯏ, ꯇꯥꯅꯤꯡꯗꯦ, ꯇꯨꯃꯤꯟ ꯂꯩꯌꯨ꯫ ꯅꯪꯅ ꯆꯠꯄ ꯂꯝꯆꯠ ꯁꯥꯖꯠꯄꯨ ꯑꯩꯅ ꯀꯔꯤꯒꯤ ꯈꯪꯂꯣꯏꯗꯧꯔꯤꯕꯅꯣ? ꯍꯥꯏ, ꯂꯝꯆꯠꯇꯨ ꯆꯨꯝꯗ꯭ꯔꯕꯗꯤ ꯑꯩꯒꯤ ꯌꯨꯝꯁꯤꯗ ꯂꯩꯕ ꯌꯥꯔꯣꯏ, ꯈꯪꯉꯨ꯫ ꯑꯁꯨꯝꯅ ꯍꯥꯏꯔꯝꯂꯒ ꯁꯅꯥꯍꯜ ꯁꯥꯎꯅ ꯃꯄꯥꯟ ꯊꯣꯛꯈꯤ꯫ ꯃꯄꯨꯔꯣꯏꯕꯒꯤ ꯍꯟꯗꯛ ꯃꯔꯛ ꯍꯣꯡꯂꯛꯂꯤꯕ ꯃꯇꯧꯁꯤꯗ ꯇꯣꯝꯕꯤꯗꯤ ꯌꯥꯝꯅ ꯉꯛꯄ ꯐꯥꯎꯔꯝꯃꯤ꯫ ꯑꯗꯨꯒ ꯇꯞꯅ ꯃꯇꯣꯝꯇ ꯍꯥꯏꯖꯔꯝꯃꯤ, ꯀꯔꯤꯅꯣ ꯃꯥꯅ ꯍꯟꯗꯛ ꯇꯧꯔꯛꯂꯤꯕꯁꯤꯕꯣ? ꯑꯩꯕꯨ ꯎꯔꯒ ꯁꯥꯎꯕ, ꯑꯩꯅ ꯇꯧꯕ ꯊꯕꯛ ꯈꯨꯗꯤꯡꯗ ꯊꯤꯅ ꯊꯤꯅ ꯑꯗꯨꯃꯛ ꯆꯩꯕꯤꯕ꯫ ꯑꯁ, ꯈꯪꯗ꯭ꯔꯦꯗ, ꯑꯩꯒꯤ ꯏꯌꯣꯡ ꯏꯇꯧꯁꯤꯗ ꯃꯥꯅ ꯀꯔꯤ ꯅꯨꯡꯉꯥꯏꯇꯕꯒ ꯌꯥꯎꯔꯕ ꯖꯥꯠꯅꯣ? ꯃꯊꯪꯒꯤ ꯅꯨꯃꯤꯠꯅꯤ꯫ ꯁꯅꯥꯍꯜ ꯃꯐꯤ ꯅꯥꯟꯅ ꯁꯦꯠꯂꯒ ꯊꯕꯛ ꯑꯃ ꯆꯠꯀꯗꯕꯒꯤ ꯊꯣꯔꯛꯂꯝꯃꯤ꯫ ꯃꯗꯨ ꯎꯕ ꯃꯇꯝꯗ ꯇꯣꯝꯕꯤꯅ ꯍꯥꯏꯔꯝꯃꯤ, ꯃꯈꯣꯏ ꯄꯥꯕꯨꯡ, ꯀꯗꯥꯏ ꯆꯠꯄꯤꯒꯗꯧꯔꯤꯕꯅꯣ? ꯌꯥꯝꯅ ꯂꯨꯕ ꯊꯕꯛ ꯑꯃꯅꯤ꯫ ꯀꯔꯝꯕ ꯑꯔꯨꯕ ꯊꯕꯛꯅꯣ? ꯅꯍꯥꯟ ꯃꯈꯩꯗꯤ ꯊꯕꯛ ꯆꯠꯊꯣꯛꯀꯗꯕ ꯂꯩꯔꯕꯁꯨ ꯑꯩꯉꯣꯟꯗ ꯑꯗꯨꯝ ꯍꯥꯏꯕꯤꯔꯝꯕꯗꯥꯏꯅꯦ꯫ ꯑꯗꯨꯒ ꯉꯁꯤꯗꯤ ꯀꯔꯤꯒꯤ ꯍꯥꯏꯕꯤꯗ꯭ꯔꯤꯕꯅꯣ? ꯏꯍꯦ, ꯑꯩꯁꯤꯕꯨ ꯑꯉꯥꯡ ꯃꯆꯥꯔꯣ? ꯑꯩꯅ ꯆꯠꯀꯗꯕ ꯊꯕꯛ ꯈꯨꯗꯤꯡꯃꯛ ꯅꯪꯉꯣꯟꯗ ꯁꯤꯗ ꯆꯠꯂꯨꯒꯦ, ꯑꯗꯨꯗ ꯆꯠꯂꯨꯒꯦ ꯁꯨꯝ ꯍꯥꯏꯔꯒ ꯂꯩꯈꯤꯗ꯭ꯔꯣ? ꯑꯩꯅ ꯆꯠꯅꯤꯡꯕ ꯃꯐꯝꯗ ꯆꯠꯅꯤꯡꯕ ꯃꯇꯝꯗ ꯆꯠꯀꯅꯤ꯫ ꯅꯪꯒꯤ ꯀꯔꯤ ꯅꯊꯧ ꯂꯩꯒꯦ? ꯀꯔꯤꯒꯤꯅꯣ ꯍꯟꯗꯛ ꯃꯔꯛ ꯃꯈꯣꯏ ꯄꯥꯕꯨꯡꯅ ꯑꯩꯕꯨ ꯎꯔꯒ ꯁꯥꯎꯔꯒꯇ ꯂꯩꯔꯤꯕꯁꯤꯕꯨ? ꯅꯠꯇꯦ, ꯑꯩꯅ ꯃꯈꯣꯏ ꯄꯥꯕꯨꯡꯗ ꯀꯔꯤ ꯑꯀꯥꯏꯕ ꯊꯕꯛ ꯇꯧꯈ꯭ꯔꯕꯒꯦ? ꯑꯁ, ꯑꯩꯅꯦ ꯊꯕꯛ ꯉꯥꯏꯍꯥꯛꯇꯪ ꯆꯠꯀꯦ ꯇꯧꯕꯁꯤꯗ ꯅꯪꯒꯤ ꯑꯗꯨꯒꯨꯝꯕ ꯋꯥꯊꯤ ꯋꯥꯔꯦꯝꯗꯣ ꯇꯥꯅꯤꯡꯗꯦ꯫ ꯃꯇꯝ ꯃꯥꯡꯍꯜꯂꯒ ꯂꯩꯔꯦ꯫ ꯑꯗꯨꯒ ꯅꯪꯅ ꯌꯨꯝ ꯑꯁꯤꯗ ꯂꯩꯕꯗ ꯑꯩꯒ ꯍꯤꯡꯃꯤꯟꯅꯕꯗ ꯅꯨꯡꯉꯥꯏꯇ꯭ꯔꯦ ꯍꯥꯏꯅ ꯈꯜꯂꯕꯗꯤ ꯅꯌꯨꯝꯗ ꯑꯗꯨꯃꯛ ꯆꯠꯈꯤꯕ ꯌꯥꯅꯤ꯫ ꯑꯁꯨꯝꯅ ꯍꯥꯏꯔꯝꯂꯒ ꯁꯅꯥꯍꯜ ꯑꯗꯨꯃꯛ ꯊꯣꯛꯈ꯭ꯔꯦ꯫ ꯇꯣꯝꯕꯤꯗꯤ ꯀꯞꯇꯨꯅ ꯑꯗꯨꯃꯛ ꯂꯩꯍꯧꯔꯝꯃꯤ꯫ ꯅꯥꯀꯜ ꯑꯃꯔꯣꯝꯗꯅ ꯁꯅꯥꯍꯜꯗꯨ ꯊꯪꯅꯕ ꯈꯨꯜꯗ ꯀꯨꯟꯗꯣꯔꯩꯕꯨ ꯂꯨꯝꯕ ꯂꯥꯛꯂꯝꯃꯤ꯫ ꯃꯍꯥꯛꯅ ꯑꯁꯨꯝꯅ ꯂꯥꯛꯄꯁꯤꯗ ꯀꯨꯟꯗꯣꯔꯩ ꯍꯣꯏꯒꯤ ꯊꯣꯡꯒꯥꯜ ꯃꯄꯥ ꯌꯧꯁꯤꯜꯂꯛꯂꯝꯃꯤ꯫ ꯃꯇꯝ ꯑꯗꯨꯗ ꯀꯨꯟꯗꯣꯔꯩꯗꯨ ꯃꯍꯥꯛꯀꯤ ꯏꯪꯈꯣꯜꯗ ꯍꯧꯕ ꯃꯅꯥ ꯃꯁꯤꯡ ꯑꯃꯗꯤ ꯍꯩ ꯔꯥ ꯄꯥꯝꯕꯤꯁꯤꯡꯗꯨ ꯏꯁꯤꯡ ꯆꯥꯏꯔꯒ ꯂꯩꯔꯝꯃꯤ꯫ ꯃꯇꯧꯗꯨ ꯎꯕꯗꯨꯗ ꯁꯅꯥꯍꯜ ꯅꯣꯛꯐꯦꯠ ꯇꯧꯔꯒ ꯃꯇꯣꯝꯇ ꯈꯟꯖꯔꯝꯃꯤ꯫
ꯑꯣ ꯂꯩꯗꯤ ꯂꯩꯔꯦꯗꯅ ꯑꯣꯟꯊꯣꯛꯅꯁꯨ ꯐꯖꯩꯗꯀꯣ ꯀꯨꯟꯗꯣꯔꯩ ꯅꯪꯁꯦ ꯑꯁꯨꯛ ꯐꯖꯕꯤ ꯅꯪꯉꯣꯟꯗ ꯑꯩꯅ ꯉꯥꯎꯗꯅ ꯀꯅꯥꯗꯕꯨ ꯉꯥꯎꯔꯨꯅꯤ ꯊꯥꯏꯅꯗꯤ ꯇꯣꯝꯕꯤꯁꯦ ꯃꯍꯥꯛꯅ ꯃꯐꯖꯔꯦ ꯈꯟꯗꯨꯅ ꯃꯍꯥꯛꯄꯨ ꯑꯣꯏꯅ ꯂꯧꯔꯨꯕꯅꯤ ꯑꯗꯨꯕꯨ ꯃꯉꯣꯟꯗꯒꯤ ꯍꯦꯟꯅ ꯐꯖꯕꯤ ꯅꯪ ꯑꯃꯨꯛ ꯊꯦꯡꯅꯔꯕꯅꯤꯅ ꯍꯧꯖꯤꯛꯇꯤ ꯅꯪꯕꯨ ꯑꯃꯨꯛ ꯂꯧꯗꯕ ꯌꯥꯗ꯭ꯔꯦ ꯍꯥꯏꯁ ꯉꯥꯏꯈꯣꯅꯦꯍꯦ ꯑꯩꯕꯨ ꯂꯥꯛꯄꯅꯤ ꯍꯥꯏꯅꯗꯤ ꯂꯥꯛꯂꯦ ꯑꯗꯨꯕꯨ ꯀꯔꯤ ꯍꯥꯏꯔꯒ ꯀꯨꯟꯗꯣꯔꯩ ꯍꯣꯏꯗ ꯆꯪꯗꯧꯔꯤꯕꯅꯣꯅꯦ ꯂꯩꯔꯦ ꯂꯩꯔꯦ ꯅꯍꯥꯟ ꯃꯥꯅ ꯌꯣꯜꯂꯝꯕ ꯀꯣꯝꯂꯥꯗꯣ ꯂꯩꯔꯤꯕ꯭ꯔꯥ ꯂꯩꯔꯒꯗꯤ ꯈꯔ ꯂꯩꯒꯦ ꯍꯥꯏꯗꯅ ꯍꯦꯛꯇꯃꯛ ꯍꯥꯏꯖꯤꯜꯂꯒ ꯂꯣꯏꯔꯦ ꯑꯁꯨꯝꯅ ꯈꯜꯂꯒ ꯀꯨꯟꯗꯣꯔꯩ ꯍꯣꯏꯒꯤ ꯌꯨꯝꯗ ꯆꯪꯁꯤꯜꯂꯛꯂꯝꯃꯤ ꯃꯍꯥꯛꯅ ꯂꯥꯛꯄ ꯎꯕꯗꯨꯗ ꯀꯨꯟꯗꯣꯔꯩꯅ ꯍꯥꯏꯔꯝꯃꯤ ꯍꯩꯃꯥ ꯇꯥꯗ ꯁꯤꯕꯨ ꯏꯇꯥ ꯇꯣꯝꯕꯤꯒꯤ ꯅꯨꯄꯥ ꯇꯥ ꯁꯅꯥꯍꯜ ꯅꯠꯇ꯭ꯔꯣ ꯃꯥꯅꯤ ꯏꯕꯦꯝꯃ ꯑꯩ ꯁꯅꯥꯍꯜꯅꯤ ꯇꯥꯗꯥ ꯀꯔꯤ ꯂꯩꯔꯕꯒꯦ ꯑꯩꯒꯤ ꯁꯤꯗ ꯂꯥꯛꯄꯤꯕꯕꯨ ꯏꯇꯥꯗꯨꯕꯨ ꯃꯁꯥꯒ ꯉꯝꯍꯧꯗꯕ꯭ꯔꯣ ꯀꯔꯤꯁꯨ ꯇꯧꯗꯦꯗ ꯅꯍꯥꯟ ꯅꯪꯅ ꯌꯣꯜꯂꯝꯕ ꯀꯣꯝꯂꯥꯗꯣ ꯂꯩꯔꯤꯕ꯭ꯔꯥ ꯂꯩꯔꯒꯗꯤ ꯈꯔꯇꯪ ꯂꯩꯒꯦ ꯍꯥꯏꯗꯨꯅ ꯂꯥꯛꯂꯤꯕꯅꯤ ꯑꯣ ꯑꯗꯨꯒꯤ ꯑꯣꯏꯔꯦꯀꯣ ꯇꯥꯗꯥ ꯀꯣꯝꯂꯥꯗꯨꯗꯤ ꯑꯍꯦꯛꯄ ꯑꯣꯏꯅꯗꯤ ꯂꯩꯇ꯭ꯔꯦ ꯑꯗꯣ ꯌꯥꯅꯤ ꯑꯩ ꯍꯦꯛꯇꯃꯛ ꯍꯦꯛꯆꯔꯛꯀꯦ ꯁꯣꯝꯗ ꯉꯥꯏꯍꯥꯛꯇꯪ ꯉꯥꯏꯕꯤꯔꯝꯃꯨ ꯑꯩ ꯐꯤꯗꯥ ꯂꯧꯊꯣꯛꯆꯔꯨꯈꯤꯒꯦ ꯌꯥꯔꯦꯗ ꯐꯤꯗꯥꯒ ꯑꯃꯠꯇ ꯂꯧꯊꯣꯛꯂꯨꯔꯅꯨ ꯅꯪꯅ ꯀꯣꯝꯂꯥ ꯍꯦꯛꯄꯗꯣ ꯑꯩꯁꯨ ꯂꯥꯛꯀꯦ ꯑꯩꯒ ꯄꯨꯟꯅ ꯋꯥꯔꯤ ꯋꯥꯇꯥꯏ ꯁꯥꯃꯤꯟꯅꯔꯒ ꯍꯦꯛꯃꯤꯟꯅꯔꯨꯁꯤ ꯍꯥꯏꯕꯕꯨ ꯀꯔꯤ ꯀꯥꯏꯕꯒꯦ ꯇꯥꯗꯥ ꯌꯥꯏꯌꯦ ꯅꯨꯡꯁꯥꯒ ꯁꯥꯕꯁꯤꯗ ꯇꯥꯗꯅ ꯆꯠꯄ ꯇꯟꯒꯗ꯭ꯔꯥ ꯍꯥꯏꯕꯒꯤ ꯋꯥꯅꯤ ꯌꯥꯅꯤꯗ ꯌꯥꯅꯤꯗ ꯑꯩꯒ ꯑꯣꯏꯅ ꯑꯗꯨꯃꯛ ꯆꯠꯁꯤ ꯑꯗꯨꯗꯤ ꯇꯥꯗꯥ ꯁꯣꯝꯗ ꯆꯠꯂꯁꯤ ꯑꯁꯨꯝꯅ ꯃꯈꯣꯏ ꯑꯅꯤꯗꯨ ꯀꯣꯝꯂꯥ ꯄꯥꯝꯕꯤ ꯊꯥꯔꯤꯕ ꯑꯗꯣꯝꯗ ꯂꯥꯛꯂꯝꯃꯤ ꯑꯗꯨꯒ ꯀꯨꯟꯗꯣꯔꯩꯅ ꯀꯣꯝꯂꯥ ꯃꯌꯥꯝꯗꯨꯗꯒꯤ ꯐꯖꯔꯕ ꯀꯣꯝꯂꯥꯁꯤꯡ ꯈꯜꯂꯒ ꯍꯦꯛꯄ ꯍꯧꯔꯝꯃꯤ ꯁꯅꯥꯍꯜꯗꯤ ꯀꯨꯟꯗꯣꯔꯩꯕꯨ ꯂꯣꯟꯅ ꯃꯃꯤꯠ ꯄꯦꯟꯕ ꯃꯈꯩ ꯌꯦꯡꯖꯔꯝꯃꯤ ꯀꯨꯟꯗꯣꯔꯩꯗꯤ ꯂꯝꯆꯠ ꯀꯥꯝꯕ ꯁꯅꯥꯍꯜꯒꯤ ꯃꯇꯧꯗꯨ ꯀꯔꯤꯁꯨ ꯈꯪꯖꯕ ꯅꯠꯇꯦ ꯀꯨꯟꯗꯣꯔꯩꯅ ꯀꯣꯝꯂꯥ ꯍꯦꯛꯅ ꯁꯅꯥꯍꯜꯗ ꯑꯁꯨꯝꯅ ꯍꯥꯏꯔꯝꯃꯤ ꯇꯥꯗꯥ ꯏꯇꯥꯁꯨ ꯄꯨꯕꯤꯔꯛꯄ ꯌꯥꯗ꯭ꯔꯣ ꯏꯇꯥꯒ ꯑꯣꯏꯅ ꯄꯨꯟꯅ ꯂꯥꯛꯃꯤꯟꯅꯔꯕꯗꯤ ꯍꯦꯟꯅ ꯅꯨꯡꯉꯥꯏꯒꯗꯕꯅꯤ ꯀꯩꯅꯣꯅꯤ ꯅꯪꯒꯤ ꯅꯇꯥꯗꯣ ꯅꯨꯡꯁꯥ ꯃꯔꯛꯁꯤꯗ ꯂꯥꯛꯄ ꯅꯨꯡꯉꯥꯏꯔꯣꯏ ꯍꯥꯏꯗꯅ ꯑꯩꯅ ꯊꯝꯂꯝꯕꯅꯤꯗ ꯃꯊꯪ ꯂꯥꯛꯄꯗꯗꯤ ꯃꯥꯁꯨ ꯍꯦꯛ ꯄꯨꯔꯒ ꯂꯥꯛꯀꯦ ꯍꯣꯏ ꯑꯗꯣ ꯀꯨꯟꯗꯣꯔꯩ ꯑꯩ ꯋꯥ ꯑꯃꯇꯪꯗꯤ ꯍꯥꯏꯒꯦ ꯑꯩꯅ ꯍꯥꯏꯗꯧꯔꯤꯕ ꯋꯥꯁꯤꯕꯨ ꯅꯪꯅ ꯌꯥꯝꯅ ꯂꯥꯟꯅ ꯂꯧꯒꯗꯧꯔꯤꯕ ꯖꯥꯠꯂꯥ ꯑꯩꯗꯤ ꯅꯪꯒꯤꯗꯃꯛ ꯈꯜꯂꯒ ꯅꯪꯕꯨ ꯐꯍꯟꯅꯤꯡꯕꯒꯤ ꯍꯥꯏꯒꯦ ꯈꯟꯕꯅꯤꯀꯣ ꯇꯥꯗꯥ ꯀꯔꯤ ꯋꯥꯅꯣ ꯍꯦꯛꯇꯃꯛ ꯍꯥꯏꯕꯤꯌꯨ ꯅꯁꯟ ꯋꯥꯈꯜ ꯐꯠꯇꯕ ꯀꯔꯤꯁꯨ ꯈꯟꯖꯔꯣꯏꯌꯦ ꯀꯨꯟꯗꯣꯔꯩ ꯅꯪꯁꯨ ꯅꯍꯥꯗꯤ ꯐꯅ ꯑꯣꯏꯔꯤ ꯂꯩꯈꯤꯗ꯭ꯔꯕ ꯃꯥꯅ ꯂꯩꯈꯤꯗ꯭ꯔꯕꯁꯨ ꯃꯤꯅ ꯃꯤꯠꯌꯦꯡ ꯀꯥꯔꯟ ꯆꯠꯂꯛꯇꯅꯕ ꯑꯃꯨꯛ ꯍꯟꯅ ꯌꯨꯝ ꯄꯥꯅꯕ ꯇꯧꯕꯅ ꯑꯩꯗꯤ ꯐꯅꯤ ꯈꯜꯂꯤꯕ ꯇꯥꯗꯅ ꯍꯥꯏꯔꯤꯕꯗꯣ ꯌꯥꯝꯅ ꯆꯨꯝꯃꯤ ꯑꯗꯨꯕꯨ ꯂꯨꯈ꯭ꯔꯥꯕꯤ ꯑꯩꯕꯨ ꯀꯅꯥꯅ ꯄꯥꯝꯕꯤꯗꯨꯅ ꯀꯔꯝꯕ ꯅꯨꯄꯥꯅ ꯃꯈꯣꯏꯒꯤ ꯅꯨꯄꯤ ꯑꯣꯏꯅ ꯑꯃꯨꯛ ꯂꯧꯁꯤꯟꯕꯤꯌꯨ ꯌꯥꯒꯗꯧꯔꯤꯕꯅꯣ ꯀꯔꯤꯒꯨꯝꯕ ꯂꯥꯏꯕꯛꯇ ꯇꯝꯂꯝꯗꯅ ꯃꯇꯨ ꯁꯤꯈ꯭ꯔꯕ ꯄꯥꯈ꯭ꯔꯥ ꯑꯃꯒ ꯂꯥꯛꯇꯨꯅ ꯃꯥꯒꯤ ꯅꯨꯄꯤ ꯑꯣꯏꯖꯒꯦ ꯍꯥꯏꯔꯔꯕꯗꯤ ꯑꯩꯁꯨ ꯃꯇꯝꯗꯨꯗ ꯋꯥꯈꯜ ꯃꯨꯟꯅ ꯈꯟꯊꯔꯒ ꯌꯥꯈꯤꯕꯁꯨ ꯌꯥꯏ ꯃꯗꯨ ꯅꯠꯇꯅꯗꯤ ꯃꯤꯒꯤ ꯃꯇꯨ ꯃꯆꯥ ꯂꯩꯔꯤꯕ ꯀꯥꯗꯨꯗ ꯅꯠꯇ꯭ꯔꯒꯅ ꯄꯥꯈꯪ ꯅꯍꯥꯗꯒ ꯑꯃꯨꯛ ꯍꯟꯅ ꯌꯨꯝ ꯄꯥꯜꯂꯒ ꯏꯃꯨꯡ ꯃꯍꯤ ꯂꯥꯡꯍꯟꯕꯗꯣ ꯃꯗꯨꯃꯗꯤ ꯑꯩ ꯄꯥꯝꯗ꯭ꯔꯦ ꯋꯥꯍꯩꯁꯤ ꯇꯥꯔꯨꯕꯗ ꯁꯅꯥꯍꯜꯗꯨ ꯃꯊ꯭ꯋꯥꯏ ꯈꯔ ꯈꯖꯤꯛ ꯅꯨꯡꯉꯥꯏꯔꯝꯗꯦ ꯃꯔꯝꯗꯤ ꯃꯍꯥꯛ ꯍꯧꯖꯤꯛꯇꯤ ꯄꯥꯈꯪ ꯑꯣꯏꯗ꯭ꯔꯦ ꯄꯥꯈ꯭ꯔꯥꯁꯨ ꯑꯣꯏꯗ꯭ꯔꯤꯕꯅꯤ ꯑꯗꯨꯅ ꯀꯨꯟꯗꯣꯔꯩꯅ ꯄꯥꯝꯂꯤꯕꯁꯤ ꯃꯍꯥꯛꯅ ꯊꯨꯡꯍꯟꯕ ꯉꯝꯂꯔꯣꯏ ꯈꯜꯂꯨꯕꯗ ꯅꯨꯡꯉꯥꯏꯇ꯭ꯔꯤꯕꯅꯤ ꯀꯨꯟꯗꯣꯔꯩꯁꯨ ꯉꯥꯏꯍꯥꯛꯀꯤ ꯃꯇꯨꯡꯗꯗꯤ ꯀꯣꯝꯂꯥ ꯍꯦꯛꯄ ꯂꯣꯏꯗꯨꯅ ꯁꯅꯥꯍꯜꯗ ꯄꯤꯔꯛꯂꯝꯃꯤ ꯑꯗꯨꯒ ꯍꯥꯏꯔꯝꯃꯤ ꯇꯥꯗꯥ ꯁꯦ ꯀꯣꯝꯂꯥꯁꯤꯗ ꯂꯩꯔꯦ ꯑꯗꯨꯒ ꯑꯩ ꯀꯣꯝꯂꯥꯁꯤꯒꯤ ꯃꯃꯜꯗꯤ ꯂꯧꯖꯔꯔꯣꯏꯒꯦ ꯑꯩꯅ ꯀꯣꯝꯂꯥꯁꯦ ꯏꯇꯥ ꯑꯃꯗꯤ ꯇꯥꯗꯕꯨ ꯄꯤꯖꯅꯤꯡꯗꯨꯅ ꯄꯤꯔꯕꯅꯤ ꯏꯕꯦꯝꯃ ꯀꯨꯟꯗꯣꯔꯩ ꯅꯠꯇꯦ ꯑꯗꯨꯝꯅ ꯇꯧꯕꯤꯒꯅꯨ ꯅꯪꯅ ꯀꯣꯝꯂꯥꯁꯤꯒꯤ ꯃꯃꯜꯁꯦ ꯂꯧ ꯍꯥꯏꯕ ꯌꯥꯗ꯭ꯔꯕꯗꯤ ꯑꯩꯁꯨ ꯀꯣꯝꯂꯥꯁꯤ ꯄꯨꯔꯒ ꯆꯠꯄ ꯉꯝꯂꯣꯏꯗꯧꯔꯤ ꯑꯩꯅ ꯅꯪꯒꯤ ꯅꯅꯥꯛꯇ ꯂꯥꯛꯂꯤꯕꯁꯤꯗꯤ ꯅꯪꯒꯤ ꯀꯣꯝꯂꯥꯁꯤꯅ ꯑꯇꯩ ꯑꯇꯣꯞꯄ ꯃꯌꯥꯝꯗꯒꯤ ꯃꯍꯥꯎ ꯂꯩꯕ ꯍꯦꯜꯂꯤ ꯍꯥꯏꯕꯒꯤ ꯅꯪꯉꯣꯟꯗꯒꯤ ꯊꯑꯣꯏꯅ ꯂꯩꯕ ꯂꯥꯛꯄꯅꯤ ꯑꯗꯨꯒ ꯅꯪꯅ ꯂꯦꯝꯅ ꯀꯣꯝꯂꯥꯁꯦ ꯃꯁꯤꯕꯨ ꯄꯤꯔꯛꯀꯗꯕ ꯑꯣꯏꯔꯕꯗꯤ ꯑꯩꯅ ꯀꯩꯗꯧꯅꯨꯡꯗꯁꯨ
nangonda komlasi leiba laklam loidabani. Ihe tadana wakhaldo yamna lana lobikre. Farese tadana yamna nungaroidabo oiragadi lupa yankhai dang hek thambiramu. Fare fare sese masida leire. Adudi aisu amuk yorage ko. Asumna hairamlaga Sanahal su komladu puraga mayumda halaklamme. Mahakna asum satna matomta wakal kayamak khalamme. Aduga haijeramme. As kamdawni toribasidi. Aina di thiam nauduna kunduraibu nungsilang thaktuna phage khalibasidi oiroidawrina. Mana ngasai haikibadubu matu sikraba pakra natragadi mayum amuk hanna palaroi haibaniko. Aidi itusu sidri. Aduna aingonda mahakna leibiyo haibada sukya yaroi. Adugi sumatakta aigi nupi tombiga mahakadi yamna lunasu tinazabi mataroine. Oiraroi bo. Aina mabu lauge khalibase sukoi hek oiraroi. Adubo pai. Aina mahakpudi upai ama natragana upai ama tauraga laudaba yade. Asuk phajabi mahakse kanagumba amagi makada hana thunglurabasu aina amuk hanna laudaba sukya yade. Asumna khanduna kari upai tauraga kundoraibu lausige khanduna asum lakpasida mayum yokkiba khanghaude. Tombi mangol masi amada phamlaga mapuroibabu ngairaga leiramme. Thongalomdagi mapuroibana komla mayum ama pairaga changlakpadu hek uba matamda Tombi harauna chinsilaklamme aduga hairamme. Makhoi babong hanbirakledana. Ayuktagi saksu sadana satkibaduda yamna wana ngaijaramlibane. Haima komlasina kadaidagi leiraklibano. Aikoigi khulsidabu komlaga yolabrane. Yonde. Aina atopa khuldagi leirakpani. Se komlasing se pusillo. Adugane ising khajiktang hana puthorao. Tombi su komla mayomdubu lauraga imungda sangkhi aduga ising khara kalaga mapuroibada piramme. Sanahal isingdu gat launa thaklaga sor asangba ma hondoklamme. Aduga tapna tombida hairamme. Yangoi nupi ai wa khara haige. Nangne napamda satkro. Ai nangga leminabase ngamgadaba mandre. Tombi mapuroibagi wadu taruvada masapum namak swai laukiba khanghaude. Mamitu pirangtana ihauraklamme aduga khonjeldu khara niklap tauraga hairamme. Karino makhoi pabungna haribo wa asibo aibo mangna taibangla. Hai mase mangnate taibangni taibang. Ai nangga hingminabase yamna ware. Aduna nang napamda satkro haibani. Aina ngasi phawada makhoi pabungna yadaba makhoi pabungna nungaridaba kari thabak tawkhrabage. Aina phana yamna soikiba yawrabasu amukta ngakpiyu. Aduga aibu ipamda satkro haibadudati haibiganu. Hai soiba soidaba ai khangde. Aigi haibabu nanga makha tana yumsida amuk hana leiminabado ai pamdre. Aduna phajana hairingaisida nangna pamda chalhauko. Karigumba masida nangna sum anam kandana suru na sillaga leirabadi aise saing chaba sadagisu hena tamthiba misak oirakpa yai. Handakti tombidu yamna pelaktraba male khonjel khara wanglapna hairamme. Olo saing chaba sa ama olaga aibo hatke hairabasu hatokpiro. Adubu aidi yum sidagi khongpham ama phauba lengloye. Sirabasu yum asida adumak sigani. Pai akang kan bilebak leigum kayam kuina khangduna leiba ngambage haibado yengba tare. Asumna haiduna sanahaldu imungda yamna saungna changkhi. Numit adugi numidangdani Tombi mathwai yamna nungaitana kaplaga leiramme. Adubu sanahaldi magi chafam thokpa chaktu mabuk thana saraga adumak tumkhre. Tombi du kappa yaba makhai kaplamlaba matungda masu waraba male mangolgi ukoktienda ngatharaga adumak isi sina tumkhre. Adubu lamchat kamba mapuroibadudi Tombina tumkhibagi tanjasi ngairaga leiba oiramme. Masidagi mahakna hiplambadagi tuminna haugalaklamme. Aduga Tombigi manakta tapna changlakhi. Aduga isi sina tumlaga leiribi Tombigi masindu mensilaklamme. Tombi khangboi lakpoi lauge tauramme. Adubu mahakki masindudi
ꯁꯅꯥꯍꯜꯅ ꯌꯥꯝꯅ ꯀꯟꯅ ꯃꯦꯟꯁꯤꯟꯈꯤꯕꯅ ꯂꯥꯎꯕ ꯉꯝꯗ꯭ꯔꯦ꯫ ꯃꯁꯤꯗꯒꯤ ꯁꯅꯥꯍꯜꯅ ꯇꯣꯝꯕꯤꯕꯨ ꯏꯃꯨꯡꯗ ꯁꯣꯔꯣ ꯁꯣꯔꯣ ꯆꯤꯡꯂꯒ ꯄꯨꯁꯤꯟꯈꯤ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯑꯌꯨꯛꯅꯤ ꯇꯣꯝꯕꯤ ꯍꯣꯏꯒꯤ ꯈꯨꯜ ꯂꯩꯀꯥꯏꯗꯨ ꯇꯣꯝꯕꯤ ꯃꯥꯡꯈ꯭ꯔꯦ ꯍꯥꯏꯕꯒꯤ ꯄꯥꯎꯅ ꯁꯔꯥ ꯁꯜꯂꯝꯃꯤ꯫ ꯑꯗꯨꯒ ꯄꯥꯎ ꯑꯁꯤꯃꯛꯁꯨ ꯈꯨꯜ ꯊꯪꯅꯕꯗ ꯂꯩꯔꯤꯕ ꯀꯨꯟꯗꯣꯔꯩꯅꯁꯨ ꯇꯥꯔꯝꯃꯤ꯫ ꯃꯁꯤꯗꯒꯤ ꯃꯍꯥꯛꯁꯨ ꯃꯊ꯭ꯋꯥꯏ ꯌꯥꯝꯅ ꯅꯨꯡꯉꯥꯏꯇꯅ ꯇꯣꯝꯕꯤꯒꯤ ꯃꯌꯨꯝꯗ ꯇꯣꯝꯕꯤꯒꯤ ꯄꯥꯎꯁꯤ ꯍꯪꯕ ꯂꯥꯛꯂꯝꯃꯤ꯫ ꯃꯍꯥꯛꯅ ꯂꯥꯛꯄ ꯃꯇꯝꯗꯗꯤ ꯁꯅꯥꯍꯜꯗꯨ ꯃꯈꯣꯏꯒꯤ ꯂꯩꯀꯥꯏꯗꯨꯒꯤ ꯑꯍꯜ ꯂꯃꯟ ꯈꯔꯒ ꯃꯈꯣꯏꯒꯤ ꯃꯥꯡꯒꯣꯜꯗ ꯐꯝꯂꯒ ꯋꯥ ꯇꯥꯟꯅꯔꯒ ꯂꯩꯔꯝꯃꯤ꯫ ꯁꯅꯥꯍꯜꯅ ꯀꯞꯅ ꯀꯞꯅ ꯃꯊ꯭ꯋꯥꯏ ꯌꯥꯝꯅ ꯅꯨꯡꯉꯥꯏꯇꯅ ꯑꯍꯜꯁꯤꯡ ꯑꯗꯨꯗ ꯄꯥꯎ ꯀꯌꯥ ꯑꯃꯁꯨ ꯇꯝꯂꯝꯃꯤ꯫ ꯃꯁꯤꯗꯒꯤ ꯁꯅꯥꯍꯜꯅ ꯀꯨꯟꯗꯣꯔꯩ ꯂꯥꯛꯄ ꯎꯕꯗꯨꯗ ꯃꯃꯤꯠꯇꯒꯤ ꯃꯄꯤꯗꯨ ꯇꯩꯊꯣꯛꯂꯒ ꯍꯥꯏꯔꯝꯃꯤ, "ꯀꯨꯟꯗꯣꯔꯩ, ꯅꯪ ꯂꯥꯛꯂꯤꯕ꯭ꯔꯥ? ꯆꯪꯂꯛꯎ, ꯐꯤꯗꯥꯁꯤꯗ ꯐꯝꯃꯨ." "ꯇꯥꯗꯥ, ꯑꯩꯅ ꯇꯥꯔꯤꯕ ꯄꯥꯎꯁꯤꯕꯨ ꯀꯔꯤꯅꯣ? ꯏꯇꯥꯗꯨꯕꯨ ꯇꯥꯗꯒ ꯈꯠꯅ ꯆꯩꯅꯈꯤꯕꯒ ꯌꯥꯎꯈꯤꯕ꯭ꯔꯣ?" "ꯌꯥꯎꯈꯤꯗꯦ. ꯉꯔꯥꯡ ꯑꯩꯅ ꯅꯣꯏꯗꯒꯤ ꯀꯣꯝꯂꯥ ꯂꯩꯔꯒ ꯍꯜꯂꯛꯄꯗ ꯃꯍꯥꯛ ꯋꯥꯈꯜ ꯌꯥꯝꯅ ꯅꯨꯡꯉꯥꯏꯇꯕꯗꯧꯅ ꯃꯪꯂꯒ ꯂꯩꯔꯝꯃꯤ꯫ ꯑꯩꯅ ꯀꯔꯤ ꯇꯧꯔꯕꯒꯦ ꯍꯪꯕꯗꯁꯨ ꯀꯔꯤꯁꯨ ꯇꯧꯗꯦ ꯍꯥꯏꯅ ꯑꯗꯨꯃꯛ ꯈꯨꯝꯃꯤ꯫ ꯃꯥꯅ ꯆꯥꯛ ꯊꯣꯡꯂꯒ ꯑꯩꯈꯣꯏ ꯑꯅꯤ ꯄꯨꯟꯅ ꯆꯥꯃꯤꯟꯅꯔꯦ꯫ ꯑꯗꯨꯒ ꯑꯩꯗꯤ ꯑꯗꯨꯃꯛ ꯇꯨꯝꯊꯈ꯭ꯔꯦ꯫ ꯑꯗꯨꯕꯨ ꯃꯤꯀꯞ ꯊꯣꯔꯛꯄ ꯃꯇꯝꯗꯗꯤ ꯇꯣꯝꯕꯤꯗꯣ ꯌꯨꯝꯁꯤꯗ ꯑꯗꯨꯃꯛ ꯂꯩꯔꯝꯗ꯭ꯔꯦ꯫ ꯑꯩꯅ ꯃꯄꯥꯟꯂꯣꯝꯗꯒ ꯊꯣꯛꯈꯤꯕ ꯖꯥꯠꯂꯥ ꯍꯥꯏꯅ ꯅꯨꯃꯤꯗꯥꯡ ꯑꯊꯦꯡꯕꯗꯨꯗ ꯃꯩ ꯊꯥꯜꯂꯒ ꯃꯅꯤꯡ ꯃꯌꯥꯗꯁꯨ ꯀꯣꯏꯊꯤ ꯊꯤꯔꯕꯅꯤ꯫ ꯑꯗꯨꯕꯨ ꯐꯪꯕ ꯀꯧꯕ ꯂꯩꯔꯛꯇꯕꯗꯒꯤ ꯅꯣꯡꯉꯥꯟꯕ ꯉꯥꯏꯗꯨꯅ ꯇꯣꯝꯕꯤꯒꯤ ꯃꯄꯥꯝꯗ ꯆꯠꯂꯒ ꯃꯈꯣꯏꯒꯤꯗꯨꯗ ꯂꯥꯛꯄ꯭ꯔꯥ ꯍꯥꯏꯅꯁꯨ ꯍꯪꯂꯨꯔꯦ꯫ ꯑꯗꯨꯕꯨ ꯃꯐꯝꯗꯨꯗ ꯇꯣꯝꯕꯤꯗꯤ ꯂꯥꯛꯇꯦ ꯍꯥꯏꯅ ꯍꯥꯏꯔꯛꯏ꯫ ꯑꯩꯁꯨ ꯍꯧꯖꯤꯛ ꯀꯔꯤ ꯇꯧꯒꯗꯕꯅꯣ ꯍꯥꯏꯐꯝ ꯈꯪꯗ꯭ꯔꯦ꯫ ꯃꯥꯅ ꯑꯩꯉꯣꯟꯗ ꯅꯨꯡꯉꯥꯏꯇꯕ ꯀꯔꯤ ꯂꯩꯕꯅꯣ ꯍꯥꯏꯕꯁꯨ ꯑꯩ ꯈꯪꯗꯦ꯫ ꯋꯥꯍꯩ ꯑꯃꯠꯇꯁꯨ ꯑꯩꯉꯣꯟꯗ ꯃꯍꯥꯛꯅ ꯍꯥꯏꯔꯝꯗꯦ꯫ ꯑꯩꯁꯦ ꯃꯥꯒꯤ ꯃꯄꯨꯔꯣꯏꯕ ꯑꯣꯏꯕꯗ ꯃꯇꯤꯛ ꯆꯥꯗ꯭ꯔꯕ꯭ꯔꯥ ꯈꯪꯗꯦ꯫ ꯑꯩ ꯉꯁꯤꯃꯛ ꯏꯁꯥ ꯏꯊꯟꯇ ꯁꯤꯖꯈꯤꯕꯅ ꯐꯒꯗꯕ ꯃꯥꯜꯂꯤ." "ꯑꯗꯨꯝꯅ ꯍꯥꯏꯒꯅꯨꯗ ꯇꯥꯗ, ꯑꯩꯈꯣꯏ ꯑꯁꯨꯛ ꯌꯥꯝꯅ ꯂꯩꯔꯤꯕꯁꯤꯗꯤ ꯑꯩꯈꯣꯏ ꯃꯌꯥꯝ ꯄꯨꯟꯅ ꯆꯪꯗꯅ ꯊꯤꯃꯤꯟꯅꯔꯒ ꯂꯣꯏꯔꯦ." ꯃꯐꯝꯗꯨꯗ ꯂꯩꯔꯝꯕ ꯍꯅꯨꯕꯤ ꯑꯃꯅꯁꯨ ꯀꯨꯟꯗꯣꯔꯩꯒꯤ ꯃꯇꯦꯡ ꯄꯥꯡꯁꯤꯜꯂꯒ ꯍꯥꯏꯔꯝꯃꯤ, "ꯑꯗꯨꯅꯤ ꯏꯕꯦꯝꯃ, ꯑꯩꯈꯣꯏꯅ ꯃꯉꯣꯟꯗ ꯑꯩꯈꯣꯏ ꯄꯨꯟꯅ ꯊꯤꯔꯒ ꯂꯣꯏꯔꯦ ꯍꯥꯏꯗꯅ ꯊꯝꯂꯝꯂꯤꯕꯅꯤ꯫ ꯏꯃꯧ ꯇꯣꯝꯕꯤꯗꯣ ꯂꯝꯆꯠ ꯀꯥꯝꯕ ꯂꯝꯕꯤꯗꯗꯤ ꯆꯠꯂꯝꯒꯅꯤ ꯍꯥꯏꯕꯗꯤ ꯑꯩꯈꯣꯏ ꯊꯥꯖꯗꯦ꯫ ꯑꯗꯨꯒꯅꯦ, ꯃꯥꯒꯤ ꯃꯄꯨꯔꯣꯏꯕ ꯑꯁꯤꯒꯁꯨ ꯌꯥꯝꯅ ꯅꯨꯡꯁꯤ ꯆꯥꯟꯅꯅ ꯂꯩꯖꯕꯅꯤ꯫ ꯑꯗꯨꯒ ꯃꯍꯥꯛꯅ ꯉꯔꯥꯡ ꯏꯈꯪ ꯈꯪꯍꯧꯗꯅ ꯃꯥꯡꯈꯤꯕꯁꯦ ꯑꯩꯈꯣꯏꯁꯨ ꯇꯁꯦꯡꯅ ꯉꯛꯇꯕ ꯉꯝꯗꯦ꯫ ꯃꯥꯅ ꯑꯁꯨꯝꯅ ꯃꯥꯡꯈꯤꯕꯁꯤꯗ ꯁꯅꯥꯍꯜꯁꯤꯗꯤ ꯑꯉꯥꯎꯕꯒ ꯄꯥꯡꯈꯛ ꯑꯣꯏꯔꯦꯗꯅ." ꯀꯨꯟꯗꯣꯔꯩꯅ ꯍꯥꯏꯔꯝꯃꯤ, "ꯑꯗꯣ ꯏꯅꯦ, ꯅꯆꯥ ꯀꯩꯅꯣꯝꯇ ꯍꯪꯖꯒꯦꯕ. ꯂꯩꯀꯥꯏꯁꯤꯗꯒ ꯇꯣꯝꯕꯤꯒ ꯈꯠꯅ ꯆꯩꯅꯈꯤꯕ, ꯃꯥꯒ ꯅꯨꯡꯉꯥꯏꯅꯈꯤꯗꯕ ꯃꯤꯒꯥꯗꯤ ꯂꯩꯇꯕ ꯖꯥꯠꯂꯥ?" "ꯏꯕꯦꯝꯃ, ꯑꯩꯈꯣꯏꯅ ꯈꯪꯕꯗꯗꯤ ꯃꯥꯒ ꯈꯠꯅ ꯆꯩꯅꯈꯤꯕ ꯃꯤ ꯑꯃꯠꯇ ꯂꯩꯀꯥꯏꯁꯤꯗ ꯂꯩꯇꯦ꯫ ꯃꯥꯗꯤ ꯅꯣꯡꯃꯇꯁꯨ ꯃꯤꯉꯣꯟꯗ ꯍꯪꯒꯠꯅ ꯆꯤꯟꯗꯥ ꯄꯥꯎꯗꯅꯗꯕꯅꯤ꯫ ꯂꯩꯀꯥꯏꯁꯤꯅꯅꯦ, ꯃꯥꯒꯤ ꯆꯝꯖꯔꯕ ꯃꯕꯨꯛ ꯃꯄꯥꯎ ꯐꯕ ꯃꯇꯧꯗꯨꯗ ꯃꯥꯕꯨ ꯃꯤꯄꯨꯝ ꯈꯨꯗꯤꯡꯃꯛꯅ ꯅꯨꯡꯁꯤꯅ ꯂꯨꯅ ꯇꯧꯕꯤꯕꯅꯤ." "ꯑꯗꯨꯗꯤ ꯏꯇꯥꯗꯨꯗꯤ ꯀꯗꯥꯏꯗ ꯂꯩꯔꯝꯅꯤ? ꯀꯔꯤꯅꯣ ꯃꯥꯅ ꯇꯧꯔꯤꯕꯁꯤꯕꯨ? ꯅꯠꯇꯦ, ꯃꯥꯕꯨ ꯂꯥꯏ ꯇꯤꯟꯅꯒ ꯆꯦꯟꯈ꯭ꯔꯕ ꯖꯥꯠꯂꯥ? ꯃꯥꯏꯕ ꯑꯃꯇꯪ ꯀꯧꯔꯒ ꯌꯦꯡꯍꯟꯁꯤꯔꯥ ꯏꯅꯦ?" "ꯑꯩꯈꯣꯏꯁꯨ ꯃꯗꯨꯒꯤ ꯋꯥꯗꯣ ꯁꯅꯥꯍꯜꯗ ꯍꯧꯗꯣꯛꯁꯤꯔꯥ ꯍꯥꯏꯅ ꯈꯜꯂꯝꯂꯤꯕꯅꯤ." ꯑꯁꯨꯝꯅ ꯍꯥꯏꯗꯨꯅ ꯍꯅꯨꯕꯤꯗꯨꯅ ꯁꯅꯥꯍꯜꯗ ꯑꯃꯨꯛ ꯍꯥꯏꯔꯛꯈꯤ, "ꯏꯕꯨꯡꯉꯣ ꯁꯅꯥꯍꯜ, ꯅꯪꯕꯨ ꯋꯥ ꯑꯁꯤꯗ ꯀꯔꯤ ꯈꯜꯂꯤꯕꯒꯦ? ꯃꯥꯏꯕ ꯑꯃꯇꯪ ꯀꯧꯍꯜꯂꯒ ꯌꯦꯡꯁꯤ ꯍꯥꯏꯕ꯭ꯔꯣ?" ꯋꯥꯐꯝꯁꯤ ꯇꯥꯔꯨꯕꯗ ꯁꯅꯥꯍꯜꯗꯨ ꯏꯄꯥ ꯄꯥꯈꯠꯅ ꯍꯥꯏꯔꯝꯃꯤ, "ꯏꯅꯦ, ꯌꯦꯡꯍꯜꯂꯒꯨꯝꯁꯤꯗ꯫ ꯑꯩꯈꯣꯏꯒꯤꯁꯤꯗꯕꯨ ꯀꯗꯥꯏꯗꯒꯤ ꯂꯥꯏ ꯇꯤꯟꯅꯣ? ꯃꯥꯅ ꯑꯩꯕꯨ ꯅꯨꯡꯁꯤꯗꯗꯨꯅ ꯑꯩꯒ ꯂꯩꯃꯤꯟꯅꯅꯤꯡꯗꯕꯗꯒꯤ ꯆꯠꯈꯤꯕ ꯑꯣꯏꯔꯤꯅꯤ꯫ ꯑꯗꯨꯅ ꯃꯍꯥꯛꯇꯣ ꯆꯠꯅꯤꯡꯕ ꯃꯐꯝꯗ ꯆꯠꯆꯈ꯭ꯔꯁꯅꯨ꯫ ꯑꯩꯁꯨ ꯃꯗꯨꯗ ꯋꯥꯈꯜ ꯅꯨꯡꯉꯥꯏꯇꯕ ꯇꯧꯔꯔꯣꯏ꯫ ꯃꯥꯒꯤ ꯋꯥꯈꯜꯗꯣ ꯀꯥꯎꯊꯣꯛꯅꯕ ꯍꯣꯠꯅꯔꯒꯦ." ꯁꯅꯥꯍꯜꯅ ꯑꯁꯨꯝꯅ ꯍꯥꯏꯔꯕ ꯑꯗꯨꯗ ꯃꯈꯣꯏꯁꯨ ꯎꯄꯥꯏ ꯂꯩꯇ꯭ꯔꯦ꯫ ꯃꯇꯧ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯁꯅꯥꯍꯜꯗꯨ ꯃꯅꯤꯡ ꯃꯈꯥ ꯇꯝꯅ ꯀꯨꯟꯗꯣꯔꯩꯒꯤ ꯃꯌꯨꯝꯗ ꯆꯠꯄ, ꯃꯥꯒ ꯋꯥꯔꯤ ꯁꯥꯟꯅꯕ, ꯑꯗꯨꯒ ꯃꯇꯝ ꯑꯌꯥꯝꯕꯗ ꯂꯣꯏꯅꯔꯒ ꯂꯩꯕ ꯍꯧꯔꯛꯂꯝꯃꯤ꯫ ꯀꯨꯟꯗꯣꯔꯩꯁꯨ ꯁꯅꯥꯍꯜꯒꯤ ꯃꯑꯣꯡ ꯃꯇꯧꯗꯨꯗ ꯍꯧꯖꯤꯛꯇꯤ ꯇꯞꯅ ꯇꯞꯅ ꯁꯅꯥꯍꯜꯕꯨ ꯅꯨꯡꯁꯤꯕ ꯐꯥꯎꯔꯛꯈꯤ꯫ ꯑꯗꯨꯒ ꯃꯍꯥꯛ ꯇꯁꯦꯡꯅꯃꯛꯀꯤꯗꯤ ꯃꯇꯥ ꯇꯣꯝꯕꯤꯕꯨ ꯅꯨꯡꯁꯤꯗꯕꯗꯒꯤ ꯇꯧꯕ ꯅꯠꯇꯦ꯫ ꯃꯍꯥꯛꯀꯤ ꯋꯥꯈꯜꯗ ꯍꯧꯖꯤꯛꯇꯤ ꯇꯣꯝꯕꯤꯁꯤ ꯁꯤꯈ꯭ꯔꯦ ꯍꯥꯏꯅ ꯈꯟꯕꯗꯒꯤ ꯃꯍꯥꯛꯅꯁꯨ ꯁꯅꯥꯍꯜꯕꯨ
ꯅꯨꯡꯁꯤꯕ ꯍꯧꯔꯛꯈꯤꯕꯅꯤ꯫ ꯅꯥꯀꯜ ꯑꯃꯔꯣꯝꯗꯅ ꯁꯅꯥꯍꯜꯒꯤ ꯌꯨꯝꯗꯨ ꯍꯧꯖꯤꯛꯇꯤ ꯃꯑꯣꯡ ꯑꯃ ꯏꯇꯧ ꯇꯧꯕ ꯍꯧꯔꯛꯂꯝꯃꯤ꯫ ꯑꯍꯤꯡꯒꯤ ꯃꯇꯝꯗ ꯃꯐꯝ ꯑꯇꯣꯞꯄꯗ ꯀꯔꯤꯁꯨ ꯇꯧꯗ꯭ꯔꯒꯁꯨ ꯁꯅꯥꯍꯜꯒꯤ ꯌꯨꯝꯒꯤ ꯑꯀꯣꯏꯕꯗꯗꯤ ꯑꯁꯥꯕ ꯅꯨꯡꯁꯤꯠ ꯁꯤꯠꯄ ꯍꯧꯔꯛꯈꯤ꯫ ꯀꯔꯤꯒꯨꯝꯕ ꯃꯇꯝꯗꯁꯨ ꯌꯨꯝꯒꯤ ꯊꯣꯡ ꯊꯣꯡꯅꯥꯎꯗ ꯈꯣꯔꯣ ꯈꯣꯔꯣ ꯈꯣꯠꯄꯒꯨꯝꯅꯁꯨ ꯇꯧꯔꯛꯂꯝꯃꯤ꯫ ꯍꯣꯡꯂꯛꯂꯤꯕ ꯑꯍꯣꯡꯕꯁꯤꯗ ꯁꯅꯥꯍꯜꯒꯤ ꯃꯊꯃꯣꯏꯗ ꯇꯁꯦꯡꯅ ꯑꯀꯤꯕꯗꯤ ꯐꯥꯎꯔꯕꯅꯤ꯫ ꯑꯗꯨꯕꯨ ꯃꯍꯥꯛ ꯀꯔꯤꯁꯨ ꯇꯧꯗꯕ ꯁꯥꯔꯒ ꯌꯨꯝꯗꯨꯗ ꯀꯤꯅ ꯀꯤꯅ ꯑꯍꯤꯡꯒꯤ ꯃꯇꯝꯁꯤꯡꯗꯨ ꯑꯗꯨꯃꯛ ꯋꯥꯅ ꯈꯥꯡꯂꯝꯃꯤ꯫ ꯑꯗꯨꯒ ꯁꯅꯥꯍꯜꯒꯤ ꯌꯨꯝꯗ ꯇꯧꯔꯤꯕ ꯑꯍꯣꯡꯕ ꯑꯀꯤꯕ ꯃꯑꯣꯡ ꯃꯇꯧ ꯀꯌꯥꯁꯤ ꯈꯨꯜꯗꯨꯒꯤ ꯃꯤꯌꯥꯝꯅꯁꯨ ꯈꯔ ꯈꯔꯗꯤ ꯂꯣꯏꯅꯃꯛ ꯈꯪꯅꯔꯕꯅꯤ꯫ ꯑꯗꯨꯕꯨ ꯈꯨꯜ ꯃꯤꯌꯥꯝꯅꯗꯤ ꯊꯣꯏꯅ ꯍꯦꯟꯅ ꯈꯟꯖꯤꯜꯂꯝꯗꯦ꯫ ꯃꯁꯤꯒꯤ ꯃꯇꯨꯡ ꯅꯣꯡꯃ ꯅꯨꯃꯤꯗꯥꯡ ꯑꯊꯦꯡꯕ ꯃꯇꯝꯗ ꯁꯅꯥꯍꯜꯅ ꯄꯣꯗꯣꯟꯒꯤ ꯃꯨꯁꯤ ꯃꯨꯁꯤꯕ ꯃꯩꯉꯥꯜ ꯑꯗꯨꯗ ꯆꯥꯛ ꯆꯥꯒꯗꯕꯒꯤ ꯍꯣꯠꯅꯔꯝꯃꯤ꯫ ꯃꯇꯝ ꯑꯁꯤꯃꯛꯇꯗ ꯍꯥꯡꯗꯣꯛꯇꯨꯅ ꯊꯝꯂꯤꯕ ꯃꯅꯤꯡꯊꯣꯡ ꯑꯗꯣꯝꯗꯒꯤ ꯌꯥꯝꯅ ꯍꯩꯅꯗꯕ ꯑꯁꯥꯕ ꯅꯨꯡꯁꯤꯠ ꯑꯃꯈꯛ ꯁꯅꯥꯍꯜꯗ ꯁꯤꯠꯆꯤꯜꯂꯛꯂꯝꯃꯤ꯫ ꯃꯇꯧꯗꯨꯗ ꯁꯅꯥꯍꯜꯅ ꯍꯥꯏꯔꯝꯃꯤ, "ꯏꯁ, ꯀꯔꯤ ꯃꯇꯧꯅꯣ ꯍꯧꯖꯤꯛꯀꯤꯗꯨꯗꯤ? ꯃꯅꯤꯡꯊꯣꯡꯁꯤꯗꯒꯤ ꯍꯨꯝꯖꯤꯜꯂꯛꯂꯤꯕ ꯅꯨꯡꯁꯤꯠꯁꯤꯕꯨ ꯑꯣꯟꯊꯣꯛꯅ ꯁꯥꯈ꯭ꯔꯦꯗꯀꯣ꯫ ꯕ꯭ꯔꯣꯡ ꯕ꯭ꯔꯣꯡ ꯁꯧꯕ ꯏꯁꯤꯡ ꯑꯁꯥꯕꯒꯤ ꯃꯅꯤꯟꯗꯨ ꯃꯉꯥꯏꯈ꯭ꯔꯦ꯫ ꯑꯩ ꯃꯅꯤꯡꯒꯤ ꯊꯣꯡꯁꯦ ꯍꯥꯟꯅ ꯑꯃꯨꯛꯇ ꯂꯣꯟꯁꯤꯜꯍꯧꯕꯅ ꯆꯨꯝꯅꯤ." ꯑꯁꯨꯝꯅ ꯈꯟꯗꯨꯅ ꯄꯔꯞ ꯄꯔꯞ ꯆꯪꯂꯒ ꯊꯣꯡꯗꯨ ꯂꯣꯟꯁꯤꯟꯅꯕ ꯍꯣꯠꯅꯔꯝꯃꯤ꯫ ꯑꯗꯨꯕꯨ ꯃꯍꯥꯛꯅ ꯊꯣꯡ ꯂꯣꯟꯁꯤꯟꯒꯦ ꯍꯦꯛ ꯇꯧꯕꯒꯗꯤ ꯌꯥꯝꯅ ꯍꯩꯅꯗꯕ ꯈꯣꯟꯖꯦꯜꯗ ꯅꯥꯁꯣꯟ ꯄꯤꯛꯅ ꯑꯁꯨꯝꯅ ꯍꯥꯏꯔꯛꯈꯤ, "ꯁꯅꯥꯍꯜ, ꯁꯅꯥꯍꯜ, ꯅꯪꯕꯨ ꯇꯥꯗꯕ꯭ꯔꯣ?" ꯁꯅꯥꯍꯜꯗꯨ ꯈꯣꯟꯖꯦꯜꯗꯨ ꯇꯥꯔꯨꯕꯗꯒꯤ ꯃꯁꯥ ꯄꯨꯝꯅꯃꯛ ꯇꯨ ꯆꯨꯡꯈꯤꯕ ꯈꯪꯍꯧꯗꯦ꯫ ꯈꯣꯡꯂꯩ ꯊꯨꯅ ꯊꯣꯡꯗꯨꯕꯨ ꯂꯣꯟꯁꯤꯜꯂꯒ ꯏꯃꯨꯡꯗ ꯄ꯭ꯔꯞ ꯄ꯭ꯔꯞ ꯆꯪꯁꯤꯜꯂꯛꯂꯝꯃꯤ꯫ ꯑꯗꯨꯒ ꯁꯣꯔ ꯑꯁꯥꯡꯕ ꯑꯃ ꯍꯣꯟꯊꯔꯒ ꯍꯥꯏꯔꯝꯃꯤ, "ꯍꯩꯁ, ꯑꯩ ꯀꯤꯕ ꯌꯥꯗꯦ꯫ ꯑꯩꯅ ꯀꯤꯔꯕꯗꯤ ꯃꯥꯅ ꯍꯦꯟꯖꯤꯜꯂꯛꯀꯗꯧꯔꯤꯕꯅꯤ꯫ ꯑꯗꯨꯒ ꯃꯍꯥꯛꯅ ꯈꯨꯗꯣꯡꯆꯥꯕꯁꯨ ꯂꯧꯈꯤꯒꯗꯧꯔꯤꯕꯅꯤ꯫ ꯑꯩ ꯀꯤꯗꯕ ꯁꯥꯔꯒ ꯂꯩꯇꯕ ꯌꯥꯗꯦ." ꯑꯁꯨꯝꯅ ꯍꯥꯏꯔꯒ ꯀꯔꯤꯁꯨ ꯀꯤꯗꯕ ꯁꯥꯔꯒ ꯃꯥꯒꯤ ꯆꯥꯐꯝ ꯊꯣꯛꯄ ꯆꯥꯛꯇꯨ ꯆꯥꯔꯒ ꯂꯩꯔꯝꯃꯤ꯫ ꯃꯇꯝ ꯑꯁꯤꯃꯛꯇꯗ ꯃꯈꯣꯏꯒꯤ ꯃꯅꯤꯡꯊꯣꯡ ꯑꯗꯨꯗ ꯀꯅꯥꯒꯨꯝꯕ ꯑꯃꯅ ꯌꯥꯝꯅ ꯀꯟꯅ ꯀꯟꯅ ꯊꯤꯜꯂꯛꯄꯒꯨꯝꯅ ꯇꯧꯔꯛꯂꯝꯃꯤ꯫ ꯑꯗꯨꯒ ꯏꯃꯨꯡꯗꯨꯗ ꯆꯪꯁꯤꯜꯂꯛꯂꯒꯦ ꯃꯇꯥꯒꯨꯝ ꯊꯣꯡ ꯑꯗꯨꯗ ꯀꯟꯅ ꯀꯟꯅꯁꯨ ꯅꯝꯕ ꯍꯧꯔꯛꯈꯤ꯫ ꯃꯇꯧ ꯑꯗꯨꯗ ꯁꯅꯥꯍꯜꯗꯨ ꯀꯤꯕꯣꯏ ꯈꯪꯕꯣꯏ ꯈꯪꯂꯥꯎ ꯂꯥꯎꯔꯝꯃꯤ꯫ "ꯍꯥꯏ, ꯀꯅꯥꯅꯣꯅꯍꯦ? ꯍꯨꯔꯥꯟꯕꯔ ꯀꯔꯤꯅꯣ? ꯅꯈꯣꯏ ꯑꯩ ꯂꯩ ꯍꯥꯏꯕꯁꯦ ꯈꯪꯗ꯭ꯔꯕ ꯃꯥꯜꯂꯦ꯫ ꯐꯩ, ꯂꯩꯔꯝꯃꯨ, ꯅꯃꯥꯏꯗꯨꯗ ꯊꯥꯡꯗꯧꯁꯤꯅ ꯌꯥꯟꯁꯤꯟꯒꯦ꯫ ꯆꯥꯛꯁꯦ ꯑꯃꯨꯛꯇꯪ ꯃꯄꯨꯡ ꯐꯥꯅ ꯆꯥꯕ ꯂꯣꯏꯈꯤꯒꯦ, ꯑꯗꯨꯒ ꯈꯪꯒꯅꯤ, ꯂꯩꯔꯝꯃꯨ." ꯃꯍꯥꯛꯅ ꯑꯁꯨꯝꯅ ꯍꯦꯛ ꯂꯥꯎꯕꯒꯗꯤ ꯊꯣꯡ ꯊꯤꯜꯂꯝꯕ ꯅꯝꯂꯛꯂꯝꯕꯁꯤꯡ ꯑꯗꯨ ꯇꯨꯃꯤꯟ ꯂꯩꯈ꯭ꯔꯦ꯫ ꯃꯁꯤꯗꯒꯤ ꯁꯅꯥꯍꯜꯁꯨ ꯆꯥꯛ ꯆꯥꯕ ꯂꯣꯏꯔꯗꯨꯅ ꯃꯥꯒꯤ ꯀꯥꯗ ꯆꯪꯂꯒ ꯑꯗꯨꯃꯛ ꯇꯨꯝꯈ꯭ꯔꯦ꯫ ꯃꯥꯅ ꯍꯦꯛ ꯇꯨꯝꯊꯈꯤꯕꯒꯗꯤ ꯃꯍꯥꯛꯀꯤ ꯃꯪꯂꯥꯟꯗ ꯌꯥꯝꯅ ꯀꯤꯔꯕ, ꯏꯍꯤꯡ ꯅꯥꯍꯤꯡ ꯇꯥꯅ ꯇꯩꯔꯕ ꯅꯨꯄꯤ ꯑꯃꯒꯤ ꯁꯛꯇꯝꯅ ꯃꯉꯣꯟꯗ ꯌꯥꯝꯅ ꯁꯥꯎꯅ ꯌꯦꯡꯂꯒ ꯂꯩꯔꯝꯃꯤ꯫ ꯑꯗꯨꯒ ꯃꯤꯠꯀꯨꯞ ꯈꯔꯒꯤ ꯃꯇꯨꯡꯗ ꯑꯀꯤꯕ ꯐꯪꯂꯕ ꯁꯛꯇꯝꯗꯨ ꯃꯥꯒꯤ ꯅꯨꯄꯤ ꯇꯣꯝꯕꯤꯒꯤ ꯁꯛꯇꯝꯗ ꯑꯣꯟꯊꯣꯔꯛꯂꯝꯃꯤ꯫ ꯑꯗꯨꯒ ꯃꯊꯃꯣꯏ ꯁꯣꯛꯅ ꯀꯞꯂꯒ ꯃꯄꯨꯔꯣꯏꯕꯗ ꯀꯔꯤꯒꯤꯅꯣ ꯍꯥꯏꯅ ꯍꯟꯖꯤꯟ ꯍꯟꯖꯤꯟ ꯍꯪꯂꯝꯃꯤ꯫ ꯑꯗꯨꯒ ꯑꯁꯨꯝꯅ ꯀꯔꯤꯒꯤꯅꯣ ꯍꯥꯏꯅ ꯍꯟꯖꯤꯟ ꯍꯟꯖꯤꯟ ꯍꯪꯂꯝꯂꯕ ꯃꯇꯨꯡꯗ ꯇꯣꯝꯕꯤꯗꯨ ꯌꯥꯝꯅ ꯐꯤꯕꯝ ꯀꯥꯏꯔꯕ ꯑꯀꯤꯕ ꯐꯪꯂꯕ ꯁꯛꯇꯝ ꯑꯃꯗ ꯑꯣꯟꯊꯣꯔꯛꯇꯨꯅ ꯁꯅꯥꯍꯜꯗ ꯌꯥꯝꯅ ꯀꯟꯅ ꯂꯥꯎꯔꯒ ꯄꯥꯏꯁꯤꯜꯂꯛꯂꯝꯃꯤ꯫ ꯇꯥꯟꯖꯥ ꯑꯁꯤꯃꯛꯇꯗ ꯁꯅꯥꯍꯜꯁꯨ ꯃꯃꯤꯠ ꯈꯪꯁꯤꯡ ꯁꯤꯡꯂꯛꯈꯤ꯫ ꯃꯍꯥꯛ ꯃꯁꯥꯗꯨ ꯍꯨꯃꯥꯡꯅ ꯄꯨꯝꯆꯣꯠ ꯆꯣꯠꯂꯒ ꯂꯩꯔꯝꯃꯤ꯫ ꯁꯅꯥꯍꯜ ꯁꯣꯔ ꯊꯕꯦꯠ ꯊꯕꯦꯠ ꯍꯣꯜꯂꯒ ꯍꯥꯏꯔꯝꯃꯤ, "ꯏꯁ, ꯀꯔꯤ ꯃꯪꯅꯣ ꯍꯧꯖꯤꯛꯀꯤꯗꯨꯕꯣ? ꯈꯪꯗ꯭ꯔꯦ, ꯀꯔꯤꯕꯨ ꯊꯣꯛꯂꯒꯕ?" ꯑꯁꯨꯝꯅ ꯀꯤꯅ ꯀꯤꯅ ꯂꯩꯔꯤꯉꯩ ꯃꯍꯥꯛꯀꯤ ꯃꯃꯥꯡꯊꯣꯡ ꯑꯗꯨꯗ ꯌꯥꯝꯅ ꯀꯟꯅ ꯀꯟꯅ ꯊꯤꯟꯕ ꯍꯧꯔꯛꯈꯤ꯫ ꯍꯟꯗꯛꯇꯤ ꯁꯅꯥꯍꯜꯗꯨ ꯇꯁꯦꯡꯅ ꯀꯤꯕ ꯐꯥꯎꯔꯦ꯫ ꯃꯍꯥꯛ ꯋꯥ ꯃꯆꯦꯠ ꯑꯃꯠꯇ ꯉꯥꯡꯕ ꯉꯝꯈꯤꯗ꯭ꯔꯦ꯫ ꯊꯤꯜꯂꯤꯕ ꯊꯣꯡ ꯑꯗꯨꯗ ꯃꯃꯤꯠꯇꯨ ꯆꯐꯨꯃꯨꯛ ꯂꯥꯎꯊꯣꯛꯂꯒ ꯌꯦꯡꯂꯒ ꯂꯩꯔꯝꯃꯤ꯫ ꯃꯁꯤꯗꯒꯤ ꯊꯣꯡꯗꯨꯒꯤ ꯋꯥꯡꯃꯗꯒꯤ ꯅꯨꯄꯥ ꯑꯃꯅ ꯑꯁꯨꯝꯅ ꯍꯥꯏꯔꯝꯃꯤ, "ꯇꯥ ꯁꯅꯥꯍꯜ, ꯍꯣ ꯇꯥ ꯁꯅꯥꯍꯜ, ꯇꯥꯔꯤꯕ꯭ꯔꯣ? ꯊꯣꯡꯁꯦ ꯑꯃꯨꯛꯇ ꯍꯥꯡꯗꯣꯛꯄꯤꯔꯛꯑꯣ." ꯁꯅꯥꯍꯜꯅ ꯈꯨꯝꯃꯤ, "ꯍꯥꯏ, ꯀꯅꯥꯅꯣꯅꯦꯍꯦ? ꯑꯁꯨꯛ ꯊꯦꯡꯂꯕꯁꯤꯗ ꯀꯔꯤ ꯍꯥꯏꯒꯦ ꯍꯥꯏꯔꯤꯕꯅꯣ?" "ꯇꯥ ꯁꯅꯥꯍꯜ, ꯑꯩꯅꯦ, ꯏꯕꯣꯄꯤꯁꯛꯅꯦ꯫ ꯋꯥ ꯑꯃꯠꯇ ꯍꯥꯏꯒꯦ ꯇꯧꯕꯅꯦ꯫ ꯊꯣꯡꯁꯦ ꯑꯃꯨꯛꯇ ꯍꯥꯡꯗꯣꯛꯄꯤꯌꯣ." ꯁꯅꯥꯍꯜ ꯏꯕꯣꯄꯤꯁꯛ ꯑꯣꯏꯔꯝꯕꯗꯨꯗ ꯁꯣꯔ ꯍꯣꯟꯗꯣꯛꯂꯝꯃꯤ꯫ ꯑꯗꯨꯒ ꯍꯥꯏꯔꯝꯃꯤ, "ꯑꯣ, ꯉꯥꯏꯈꯣ, ꯑꯩ ꯑꯃꯨꯛꯇ ꯊꯣꯔꯛꯈꯤꯒꯦ." ꯑꯁꯨꯝꯅ ꯍꯥꯏꯗꯨꯅ ꯊꯣꯡ ꯍꯥꯡꯗꯣꯛꯂꯝꯃꯤ꯫ ꯑꯗꯨꯒ ꯍꯥꯏꯔꯝꯃꯤ, "ꯏꯕꯣꯄꯤꯁꯛ, ꯀꯔꯤ ꯂꯩꯔꯦ? ꯑꯁꯨꯛ ꯊꯦꯡꯈ꯭ꯔꯕ ꯑꯍꯤꯡꯁꯤꯗ ꯅꯪꯕꯨ ꯀꯔꯤ ꯂꯩꯔꯕꯒꯦ?" "ꯑꯁ, ꯇꯥ ꯁꯅꯥꯍꯜ, ꯌꯥꯗꯗꯨꯅ ꯇꯧꯔꯤꯕꯅꯤ꯫
ता सनाहलगी उसानगा लेब्रो लेरबदी मचेत अमता पिबिरओ अखोइगी मै थानबो उसानदो लोसिलकदौरे अंगांग मसागा लेबने मैदु मुतलबदी अंगांगदो ग्यानमेन अमता ताररोय तौबने इहे मदुगी ओइरेको इबो नंगसु अंगांग मसा चेले हाइरदी मै थानबो उसानदो खरा खरा वातनबा थंबा याद्रो ता सनाहल नुंगतिगिदी उसानदो मपुन मपुन लेरगा थंबने अदो ngसाइदी लेहौद्रे अदो नखोइगी लेरबदी खरा पिबिरओ ओ होय होय पिगे पिगे अदुदि नंग ngahakta ngairemuko masi haiduna imungda ucha lौथोकपा चंखी अदुगा मखुत्ता उचान मचेत अमा पाइरगा अमुक थोरकलाम्मी अदुबु महकना थोरकपा मतमददी थोंजिनदा लेपलगा लेहौबा इभोपिसक्तु मफमदुदा लेरमद्रे मतवदुदा सनाहलना यामना ngakna हाइरम्मी हाइमा हौजिकता स्वाइदा लेफौबदाइने अदुगा कदोमदा अमुक लेख्रबा जाक्नोने असुमना हाइदुना मपानदा थोरकलगा कोयेंग येंगी मतमसिदा इभोपिसक्तुदी सुमांग मतोंदा लेपलगा करीगुम्बा पोसक अमदा ममित संदोक्तुना येंगलगा लेरम्मी मतवदुदा सनाहलदु कीबा फावरम्मी अदुगा इभोपिसक्की मनाक्ता संगसिनबसु ngamdana अदोमक लेरम्मी मरमसिदागी महाकना मांगोलगी मसी अमदा लेपलगा इभोपिसक्पु कौरगा हाइरम्मी इभोपिसक करी तौरबनो नंगबो से नंगी उसानदो पुथोरकले अदुबु इभोपिसक्ति पाखुम अमता पीदे महाकना येंखिबा माइकई अदोमदा अदोमक ममाई कुप्तबा मखै येंगलगा लै सनाहलसु इभोपिसक्पु तानबनी हाइदुना यामना कन्ना कन्ना कौबदी लेपलमदे अदुबु इभोपिसक्ति वाखल अमदा ताउख्रबरा करिनो सनाहलना फना कन्ना कौदुनासु ताबा कौबा लैखिद्रे मसिदगी सनाहलदु किरबसु कीना इभोपिसक्की मनाक्ताना तपना तपना संगसिलकलाम्मी अदुगा इभोपिसक्की मरेंगबांदा पाइरगा हाइरम्मी हाय इभोपिसक ताब्रो नंगबो इभोपिसक ज्ञान खंगता तारकलाम्मी मसादु हुमांगना पुंचोट चोटलगा इपा पाखतना हाइरम्मी तासनाहल नखोइगी युमसिदा करिनोमदि लेरे लैकाई मियामना निनफुंग ngangnabado आइसु हानदगी बुदि ताबने अदुबो आइना मदुदा थोइना खंजलुदबने अदुबो ngasidi ai imatsimакna akiba amabu urure ai chalake tasanahal kadaino usando piro matung manauti ai noigi sida ahingi matamda amuk hana laksareroi asumna haiduna ibopisaktu usando lauraga thuna chatkhige tawwi adubo sanahalna mahakbu khamaga hairamme hai ngai khone he nangbo natte nangbo kari kari ga ururage as tasanahal masigi warise hayeng oina lirage haujiki oina di ai yum yonana ba chalhorage tasanahal su imungda thuna changbi horo mapansida sumlep tuna leirabadi khudong thiba tabasu yai asumna hairam laga ibopisak yamna thuna chatkhre sanahaldu magi moong matawduda hanadagi su khara kiraga leibane hena akiba phawramme aduna masu imungda thuna mag changkhige tawrammi matamasida kanagumba amana yamna thamoi sokna kappagi makhol tarakhi aduga magi matunglomdasu kananomana inarakpagi samin phanglamme tawrokliba matawduda sanahal mamai phat laungna onthoraklammi kana lakpagi haina yenglamme adubu kanasu lakpa ude kanasu magi matungduda lairamde mahakna asumna tung onthoklaga lairingai magi yomthak aduda karigumba arumba posak ama tarakpagi makhol mahakna tarakhi makhol du tarubada sanahal khangprek khangduna pring launa chongkhatlamme aduga ho ima ai siredana haina lauraga hanna phawba yenglamdana imungda adomak chensinkhre asumna numittumasu haukhre mathangi numitta sanahal wakhal ama laklamme ai asumna wana wana khanglaga leiba asinadi yareroi nongma laibak thiba numit amada aigi thawaise mangkhiba yai aduga aina tawkhiba aronba thabak adubusu ningonda khanganingde ha phare ai awang thangba khunchida chatlaga mafamduda leiba mahi haibi amaibi thambalga amuktang tanaruge masina tanadi aigi imungda thokliba awabase kokadaba mandre masidagi sanahaldu maibi thambalgi mayumda laklammi matamaduda maibi thambaldi magi sumangda thak ama tharaga phamlaga leirammi mahaknasu sanahalna makhoi gi thongalomda changlakpadu hek uba matamda masinda
is haina hairamlaga mamitu chechet usilaga laiki aduga masindasu kari karino khangdaba laiwa kharasu solaklamme masidagi sanahalna maibi thambalda hairakki ho ima maibi tabiri bro nasa laksariye maibi thambalna khumme khangi aduga nangna aigi inakta lakpagi maramdusu ai khangi yengoi ibungo imana haigada haibabu nangna tawkhiba asoiba aronba thabakto madu pumnamak laikai khun miyamda taktoklaga nasagi naraldo nasana yajok matam adu khaktada nahaki imungdo santi phangni ima maibi aigi aronba thabakto khun laikai miyamda haidokhiba taragadi aibu miyam sangduna hatkhagani aduna ima maibi maduna taba upai amatangti haibiyo masina taba atopa upaidi lairoibo thawaise mapangal yamna kalle aduga magi thamoidasu pendaba kayana thallaga lairibani aduga thawaisina pamliba sisu nahakna nahaki naraldo yazaraga miyamda asengba pumnamak haidokhiba asini as ima maibi yare imana tagasu atopa haiba amaibi mayam lay makhoido oina yanghalaga thawaise sangtai halage ihe ibungo nangna imabu lana laurene he adubu phare nangna atopa maibi kanadano yanghangi hairagasu yanghalluro adubu ne makhoisu aina haribase asumna hek hairaktraba ima ngakken bige adubu sanahaldi hanubiduna hariba wadu karisu taramde magi thokpa henadum sauraga chatkre lambi chatna mahakna wakhal kaya marum khanba hauraklamme aduga matau kamdongna mahaki yumda thokliba akiba thodok kaya si kokhangadage haina khalamme kaina thangdadi mahakna asumna khalakki kundoreidu ngasimak hekta chansilage aduga yumsida mahaka punna leminarabadi imungda thokliba akiba thodokse khara makhaidi pharakpasu yai asumna khanduna sanahal kundoraigi manakta laklamme aduga mahaka punna hingminanaba hairamme kundoraisu sanahalbu nungsibanina mahaki wa aduda harauna yaramme mataw asumna numit adudagi hauna kundorai amadi sanahal hingminnaba hauраklamme numit adugi ahing adumaktada kundorai sak saba loiraba matung kolik wairam losilaga lay hariba matam asimaktada makhoigi maningthong aduda kanagumba amana kundoraibu kauraga hairamme kundorai ho kundorai nangbu aigi yumsida laibasibu nungaibro kundorai khangprek khangi mamaidu phatlawna onthoraklamme aduga masadu kithi kirom tawna hairakki kanano aibu kauraga hairakibasibu asuk thenglaba ahingsida aikhoigi maningduda lairiba nahakpu kanano adubu kana amatana pakhum pirakhide madugi mahutta yamna hainadaba khonjel amana amuksu kaplamme aduga amuksu nokpagomna tawrakki matawduda kundoraidi yamna kibana masadu thak thak niklamme hariba tanja asimaktada sanahalsu sakhum adomda sangsilaklamme kundoraina leiramliba phibamdu ubada sanahalna hairamme kari torobage se ai lakese nangbu wakhal tarabro makhoi babung haujikta aikhoi maning thong asida kanano khangdaba nupi amana akiba wahi kayama hairektuna aibu ki halaklibani sanahal magi nupi gi wadu tarubada wakhal adumak tarabani adubu mahak kundoreina ki khirgani khanduna tapna hairamme hera karisu kirunu se nangi wakhal na oirini imungda dum changsi law thabakto hayeng losillo asumna makhoi animak kina tumkhre adubu kundoregi manglanda magi nusirabi mata tombigi sakpham kairaba phibam amana mangonda karigumba wahi kharadi haining badawna tawraklamme aduga amuksu akiba saktam amada onthoraktuna kundoregi mangak samda yamna kanna metlamme mataw aduda kundoreidi taibang phauna manglak naraklamme mahakna manglakna baduda sanahalsu khangladuna kundoreibu mikap thoraknaba kanna hongdoklamme kundoraisu kona thangdadi mikap thoraktuna sor thabet honduna sanahalda hairamme
ता सनाहल इता तोम्बीदो मतौ कमदौना मांख्रिबनो अैगी थमोसिदा सिंगनबो वाखल अमदि फावरकले अैंगोंदा असेंगबो वारीदो अमुक्ता लिबियो करिनो कुंदोरे नंगना हारिबसिबो महाकना मांखिबा नुमितुगी वारीदुदी अैना नंगोंदा हाना लिख्रबदुनी मदो असेंगबा अचुंबा वारी नते हाइबसे अैना थाजे अदुना वारीदो अैंगोंदा अमुक्ता लिबियो करिगुम नंगना असेंगबदो हाइरे उहाइबा याद्रबदी अै ngasimak isa itomta thori yalaga sigani कुंदोरे नंग अदुमना तौनो अदुगुंबा फत्तबो वाखलदो तौगे खनगनो अदुदी इता तोम्बीगी मफमदा करी थौदोक थोखिबगे हाइबदो अमुक्ता हाइबियो सनाहलसु हंदक्ति उपाय लेतबदगी हाइरकलम्मी हा वासे अैना कना अमतदा खंगनिंगदबनी अदुगा मरु ओइना अैना नंगोंदा वाफमसे खंगनिंगदबनी अदुबु फरे तोम्बीदा थोखिबो वारीदो अै लिरगे असुमना हाइदुना वारी लिबा हौरक्खि तोम्बीना मांखिबा अहिंग अदुमक्तदा तोम्बी अमदि सनाहल मखोय अनिगी मरक्ता खना सैनबा थोकपदगी तोम्बी मांगोलगी उखोक्तेंदा कपना कपना अदुमक तुमथाख्रे अदुबु सनाहलना तुमलिबी तोम्बीबु मचिन मेनसिलगा इमुंगदा सोरो सोरो सिंगलगा पुसिलकलम्मी अदुगा मागी मखोंग मखुत पुमनमक थौरी अमना यामना चेतना पुनसिलम्मी अदुगा तोम्बीगी मचिनदा वा ngangbा ngamdanaba फी अमना चेतना पुनसिल्ली अदुबु तोम्बीदी मपुरोइबना तौरिबा मतौदुदा माबु थादोकपियो हाइबगी मतागुम वादी ngangbा ngamदा ममित अनिदगी पिरांग लेप्तना सिंथरगा सनाहलदा वारौना येंगलगा कपलम्मी अदुबु मिनुंगसि लेत्रबा नुपीदा चोप्पा नुपा अमा ओइरुबना तोम्बीबु हिंगना हिंगना मिनुंगसि लेतना मखोयगी इंखोलगी मसी अमदा अदुमक थोमजिनखि वारिसी तारुबदगी कुंदोरैदी कोकथक्ता ब्रजा ताबगुम थोख्रे मराइबक थिख्रबी लांजद्रबी मता तोम्बीगी खनबदा थमोय सोकना नुंगाइरमदे अदुगा माना हेना नुंगाइत्रिबदी मागी मरमगीदमक महाक लुना तिनजबी मतागी पुंसी मांखिबनी खल्लुबदा अमुक्का हेना थमोय सोकलम्मी अहिंगदुमा कुंदोरै तुमथबा यादे तोम्बीबु निंगसिंग निंगसिंग कपचरम्मी सनाहलसु कुंदोरैबु थेमनबा यामना कन्ना होटनरम्मी अदुबु हौजिक्ति कुंदोरैना सनाहलबु यामना तुकचबा फावरकलम्मी अदुगा मंगोंदा वहाई अमतसु हाइखिद्रे पाखुम अमतसु पीखिद्रे अदुगा नोंग हेक nganbaga कुंदोरै सनाहलगी मयुमदुदगी अदुमक चटखि सनाहलसु कुंदोरैबु खामबगी पांगल लैरमदे अदुगा महाकसु हौजिक्ति माना तौरिबा फत्रबा थबक अदुबु निंगसिंगलुबदा मतोमता नुंगाइतबा पेंदबा कयामरुम फावरक्खि असोमदना कुंदोरै यामना साउना असुम लाकपसिदा सनाहल होइगी खुंदुगी मचिन चटपा खुलाकपदुगी मयुमदा थुंगलम्मी अदुगा महाकना सनाहलना तौखिबा फत्तबा थबकसिंगदु खुलाकपा अमदि मियामदा लिरगा खंगहलम्मी मसिदगी खुइसाउनरबा मियामना सनाहलगी मयुमदा थोमजिनरक्खि महाकपु फुबा चैबा कयामरुम तौरम्मी अदुगा नमदुना सनाहलदा तोम्बी फुंजिनखिबा मफमदुबु तौथोकहलम्मी मतमदुदा तोम्बीगी पत्था पुमथरबा हक्चांगदु मियामना फंगलम्मी अदुगा महाकि अरोइबा मथौ मंगमसु पांथोकखि मसिगी मतुंग तारकपदा खुल मियामना सनाहलबु तांथोकनबगी वारेप लौरम्मी अदुबु खुलदुगी अहल खरना मियोइबगी मिनुंगसि येंगलगा महाकपु हातोकपिदना खुलदुदगी तोंगान ताना मियामगा सोकना समनबा यादना लंबी लमसांगदसु थोखंदना अपिकपा खंगपोक्संग अमदा मपुंसि चुप्पा लेनखिनबा वारेप लौरम्मी मसिगी मतुंगदा महाक फत्तबा वाखल पुमनमक थादोखरे अदुगा महाकी पिकलबा खंगपोक अदुगी अकोइबदा तोम्बीना पामजरंबा हाइरांग लैरांग कयामरुम थारम्मी अदुगा महाकना तौखिबा फत्रबा थौंगदुबु निंगसिंग निंगसिंग मतोमता पेंदना कपलगा लेलम्मी मतौ असुमना नाइतोम ताना हिंगलकपा असिदा हौजिक्ति सनाहलदु तसेंगना वाखल लैना नारबा अंगाउबा मी अमा हाइबदु ओइरे अदुगा इकुइ कुइदना महाकसु मथोंग मरम खंगदना यामना मओंग चादना अदुमक सिखि